Impact News presents President Speak in connection with upcoming Lok Sabha election. ꯂꯥꯛꯂꯤꯕ ꯂꯣꯛ ꯁꯚꯥ ꯃꯤꯈꯜꯒ ꯃꯔꯤ ꯂꯩꯅꯅ ꯃꯅꯤꯄꯨꯔꯗ ꯂꯩꯔꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯄ꯭ꯔꯁꯤꯗꯦꯟꯠꯁꯤꯡ ꯎꯅꯕꯒꯤ ꯊꯧꯔꯝꯅꯤ ꯄ꯭ꯔꯁꯤꯗꯦꯟꯠ ꯁ꯭ꯄꯤꯛ꯫ ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯈꯦꯇ꯭ꯔꯤꯃꯌꯨꯝ ꯄ꯭ꯔꯦꯝꯆꯥꯅ ꯏꯝꯄꯦꯛ ꯅ꯭ꯌꯨꯁꯀꯤ ꯄ꯭ꯔꯁꯤꯗꯦꯟꯠ ꯁ꯭ꯄꯤꯛꯇ ꯃꯌꯥꯝꯕꯨ ꯇꯔꯥꯝꯅ ꯑꯣꯛꯆꯔꯤ꯫ ꯄ꯭ꯔꯁꯤꯗꯦꯟꯠ ꯁ꯭ꯄꯤꯛꯇ ꯇꯣꯉꯥꯟ ꯇꯣꯉꯥꯟꯕ ꯄꯥꯔꯇꯤꯁꯤꯡꯒꯤ ꯄ꯭ꯔꯁꯤꯗꯦꯟꯠꯁꯤꯡ ꯎꯅꯈ꯭ꯔꯕ ꯃꯇꯨꯡꯗ ꯉꯁꯤ ꯎꯅꯒꯗꯧꯔꯤꯕ ꯑꯁꯤ ꯃꯅꯤꯄꯨꯔꯒꯤ ꯈ꯭ꯋꯥꯏꯗꯒꯤ ꯂꯤꯔꯕ ꯔꯤꯖꯅꯦꯜ ꯄꯥꯔꯇꯤ ꯑꯃ ꯑꯣꯏꯔꯤꯕ ꯃꯅꯤꯄꯨꯔ ꯄꯤꯄꯜꯁ ꯄꯥꯔꯇꯤꯒꯤ ꯄ꯭ꯔꯁꯤꯗꯦꯟꯠ ꯑꯣꯏꯕꯤꯔꯤꯕ ꯑꯃꯗꯤ ꯃꯤꯔꯦꯞꯁꯨ ꯑꯣꯏꯕꯤꯔꯤꯕ ꯑꯩꯈꯣꯏꯒꯤ ꯑꯣꯏꯅꯥꯝ ꯖꯨꯒꯤꯟꯗ꯭ꯔꯣ꯫ ꯑꯍꯥꯟꯕꯗ ꯄꯥꯕꯨꯡꯕꯨ ꯇꯔꯥꯝꯅ ꯑꯣꯛꯆꯔꯤ꯫ ꯄꯥꯕꯨꯡ, ꯑꯍꯥꯟꯕꯗ ꯂꯥꯛꯆꯅꯤꯡꯉꯤꯁꯦ ꯑꯩꯈꯣꯏꯒꯤ ꯍꯟꯗꯛ ꯂꯥꯛꯀꯗꯧꯔꯤꯕ ꯃꯤꯔꯦꯞ ꯑꯁꯤꯗ ꯑꯦꯟꯄꯤꯄꯤꯅ ꯃꯔꯨꯑꯣꯏꯅ ꯊꯝꯂꯤꯕ ꯄꯥꯟꯗꯝꯁꯦ ꯀꯔꯤ ꯀꯔꯤ ꯄꯥꯟꯗꯝꯅꯣ, ꯑꯗꯨꯒ ꯃꯤꯍꯨꯠ ꯑꯃ ꯑꯣꯏꯅ ꯀꯥꯔꯛꯂꯕ ꯇꯨꯡꯗ ꯃꯤꯌꯥꯝꯒꯤꯗꯃꯛꯇ ꯇꯧꯒꯦꯅ ꯈꯜꯂꯤꯕꯁꯦ ꯈ꯭ꯋꯥꯏꯗꯒꯤ ꯃꯔꯨꯑꯣꯏꯅ ꯀꯔꯝ ꯀꯔꯝꯕꯅꯣ ꯍꯥꯏꯕꯗꯣ ꯑꯍꯥꯟꯕꯗ ꯊꯝꯕꯤꯌꯨ꯫ ꯑꯦꯟꯄꯤꯄꯤꯅ ꯍꯟꯗꯛ ꯂꯥꯛꯂꯤꯕ 2019ꯒꯤ ꯑꯦꯄ꯭ꯔꯤꯜꯒꯤ ꯇꯥꯡ 18ꯗ ꯄꯥꯡꯊꯣꯛꯀꯗꯧꯔꯤꯕ ꯏꯟꯅꯔ ꯃꯅꯤꯄꯨꯔ ꯄꯥꯔꯂꯥꯃꯦꯟꯇꯔꯤ ꯀꯣꯟꯁꯇꯤꯇ꯭ꯋꯦꯟꯁꯤꯗ ꯃꯤꯔꯦꯞ ꯊꯥꯗꯣꯛꯂꯤꯕꯁꯤꯒꯤ ꯃꯔꯨꯑꯣꯏꯕ ꯄꯥꯟꯗꯝꯗꯤ ꯃꯅꯤꯄꯨꯔꯗ ꯌꯥꯝꯅ ꯀ꯭ꯔꯣꯅꯤꯛ ꯑꯣꯏꯅ ꯂꯩꯔꯤꯕ ꯏꯁꯨ ꯈꯔ, ꯑꯗꯨꯒ ꯍꯧꯖꯤꯛ ꯍꯧꯖꯤꯛ ꯐꯣꯡ ꯐꯣꯡ ꯁꯥꯅ ꯅꯩꯅꯔꯤꯕ ꯏꯁꯨ ꯈꯔꯁꯤ ꯄꯥꯡꯊꯣꯛꯅꯕꯒꯤꯗꯃꯛꯇ ꯃꯥꯏ ꯄꯥꯛꯅ ꯃꯁꯤ ꯁꯣꯜꯕ ꯇꯧꯕ ꯉꯝꯅꯅꯕꯒꯤ ꯍꯣꯠꯅꯕꯗ ꯃꯔꯨꯑꯣꯏꯕ ꯄꯥꯟꯗꯝ ꯑꯣꯏꯅ ꯑꯦꯟꯄꯤꯄꯤꯅ ꯆꯪꯁꯤꯟꯅꯕꯒꯤꯗꯃꯛꯇ ꯑꯦꯟꯄꯤꯄꯤꯒꯤ ꯏꯟꯅꯔ ꯃꯅꯤꯄꯨꯔ ꯄꯥꯔꯂꯥꯃꯦꯟꯇꯔꯤ ꯀꯣꯟꯁꯇꯤꯇ꯭ꯋꯦꯟꯁꯤꯒꯤ ꯀꯦꯟꯗꯤꯗꯦꯠ ꯑꯣꯏꯅ ꯊꯥꯗꯣꯛꯄꯅꯤ꯫ ꯇꯧꯕꯒꯤꯗꯤ ꯑꯩꯈꯣꯏ ꯆꯤꯡ ꯑꯃꯁꯨꯡ ꯇꯝ ꯑꯅꯤꯃꯛꯇ ꯊꯥꯗꯣꯛꯆꯕꯅꯤ꯫ ꯑꯗꯨꯕꯨ ꯑꯩꯈꯣꯏ ꯄꯥꯔꯇꯤꯒꯤ ꯀꯔꯤꯒꯨꯝꯕ ꯆꯌꯦꯠꯅꯕ ꯑꯃ, ꯁꯤꯝꯕꯣꯜꯒꯤ ꯃꯇꯥꯡꯗ ꯆꯌꯦꯠꯅꯕ ꯈꯔ ꯂꯩꯕꯗꯣ, ꯃꯗꯨꯅ ꯃꯔꯝ ꯑꯣꯏꯔꯒ ꯍꯥꯏꯔꯤꯕ ꯑꯥꯎꯇꯔ ꯃꯅꯤꯄꯨꯔ ꯄꯥꯔꯂꯥꯃꯦꯟꯇꯔꯤ ꯀꯣꯟꯁꯇꯤꯇ꯭ꯋꯦꯟꯁꯤ ꯀꯦꯟꯗꯤꯗꯦꯠ ꯑꯣꯏꯔꯤꯕꯁꯤꯅ ꯃꯍꯥꯛꯅ ꯐꯤꯜ ꯑꯞ ꯇꯧꯕ ꯃꯇꯝꯗ, ꯐꯣꯝꯗ ꯐꯤꯜ ꯑꯞ ꯇꯧꯕ, ꯅꯣꯃꯤꯅꯦꯁꯟ ꯄꯦꯄꯔꯗ ꯐꯤꯜ ꯑꯞ ꯇꯧꯕ ꯃꯇꯝꯗ ꯁꯣꯏꯈꯤꯕꯗꯒꯤ ꯃꯥꯁꯤ ꯏꯟꯗꯤꯄꯦꯟꯗꯦꯟ ꯀꯦꯟꯗꯤꯗꯦꯠ ꯑꯣꯏꯅ ꯆꯠꯈ꯭ꯔꯦ꯫ ꯌꯥꯔꯒꯗꯤ ꯑꯩꯈꯣꯏ ꯆꯤꯡ ꯑꯃꯁꯨꯡ ꯇꯝ ꯑꯅꯤꯃꯛꯇ ꯀꯥꯔꯛꯑꯀꯥꯟꯗ ꯄꯥꯔꯂꯥꯃꯦꯟꯗ ꯑꯆꯧꯕ ꯁꯥꯐꯨ ꯑꯃꯒ ꯂꯣꯏꯅꯅ ꯍꯧꯖꯤꯛ ꯍꯧꯖꯤꯛ ꯂꯩꯔꯤꯕ ꯏꯁꯨ ꯑꯃꯗꯤ ꯍꯥꯟꯅꯗꯒꯤ ꯁꯣꯜꯕ ꯇꯧꯕ ꯉꯝꯗꯅ ꯂꯩꯔꯤꯕꯁꯤꯡꯁꯦ, ꯃꯁꯤ ꯁꯣꯜꯕ ꯇꯧꯕ ꯉꯝꯅꯕꯒꯤꯗꯃꯛꯇ ꯑꯩꯈꯣꯏ ꯃꯔꯨꯑꯣꯏꯅ ꯑꯩꯈꯣꯏ ꯅꯍꯥꯔꯣꯜ ꯊꯕꯛ ꯐꯪꯗ꯭ꯔꯤꯕꯁꯤꯡꯁꯤ ꯑꯩꯈꯣꯏ ꯃꯅꯤꯄꯨꯔ ꯄꯥꯔꯇꯤꯒꯤ ꯆꯠꯅ ꯄꯊꯥꯞꯀꯤ ꯑꯥꯔꯇꯤꯀꯜ ꯅꯝꯕꯔ 2ꯒꯤ ꯀ꯭ꯂꯣꯖ 1, 2 ꯑꯃꯁꯨꯡ 3, 4ꯗ ꯏꯔꯤꯕꯁꯤꯡꯁꯦ, ꯃꯁꯤꯒꯤ ꯄꯥꯟꯗꯝꯁꯤ ꯌꯧꯅꯕ ꯍꯣꯠꯅꯕꯗ ꯑꯦꯟꯄꯤꯄꯤꯅ ꯈꯟꯖꯔꯛꯄ ꯇꯦꯔꯤꯇꯣꯔꯤꯌꯦꯜ ꯏꯟꯇꯤꯒ꯭ꯔꯤꯇꯤꯒꯤ ꯃꯇꯥꯡ, ꯑꯗꯨꯒ ꯕꯣꯔꯗꯔ ꯏꯁꯨ ꯁꯤꯅꯆꯤꯡꯕ ꯑꯩꯈꯣꯏꯒꯤ ꯁꯦꯡꯅ ꯍꯥꯏꯔꯒ ꯑꯩꯈꯣꯏ CHT ꯗꯤꯃꯥꯟ, CHT ꯗꯤꯃꯥꯟ ꯂꯥꯛꯏꯁꯤ ꯀꯔꯤꯗꯩꯅꯣ ꯍꯥꯏꯗꯤ ꯃꯁꯤꯒꯤ ꯁꯣꯠꯊꯔꯛꯏꯕ ꯄꯣꯠ, ꯃꯅꯤꯄꯨꯔꯅ ꯍꯥꯟꯅ ꯂꯩꯖꯔꯝꯕ ꯑꯩꯈꯣꯏꯒꯤ ꯁꯛꯇꯝ ꯅꯣꯡꯃ ꯅꯣꯡꯃꯒꯤ ꯃꯥꯡꯁꯤꯜꯂꯛꯄ, ꯂꯝꯗꯝꯁꯤꯗ ꯂꯩꯔꯤꯕ ꯑꯩꯈꯣꯏꯒꯤ ꯏꯊꯅꯤꯛ ꯒ꯭ꯔꯨꯞ 39ꯁꯤ ꯃꯁꯤꯗ ꯁꯨꯝ ꯁꯣꯛꯂꯛꯄ, ꯁꯤꯒꯨꯝꯕ ꯃꯌꯥꯝꯁꯤꯅ ꯏꯚꯟ ꯑꯩꯈꯣꯏ ꯖꯦꯅꯔꯦꯜ ꯑꯣꯏꯅ ꯂꯩꯖꯔꯝꯕ ꯀꯥꯡꯕꯨ ꯈꯔ ꯐꯥꯎꯕ ꯑꯩꯈꯣꯏꯒꯤ CHT ꯗꯤꯃꯥꯟ ꯂꯥꯛꯏꯁꯦ, ꯃꯁꯤꯅ ꯇꯥꯛꯄꯗꯤ ꯃꯅꯤꯄꯨꯔꯁꯤ ꯑꯁꯨꯛꯀꯤ ꯃꯇꯤꯛ ꯁꯣꯠꯊꯔꯕ ꯒ꯭ꯔꯨꯞ ꯑꯃ, ꯈꯨꯟꯅꯥꯏꯁꯤ ꯃꯨꯠꯈ꯭ꯔꯗꯧꯕꯅꯤ ꯍꯥꯏꯕꯒꯤ ꯄꯣꯠ ꯂꯥꯛꯈ꯭ꯔꯦ꯫ ꯁ꯭ꯋꯥꯏꯒꯤ ꯃꯇꯥꯡꯁꯤꯗ ꯑꯩꯈꯣꯏ ꯃꯅꯤꯄꯨꯔ ꯄꯥꯔꯇꯤꯅ CHT ꯗꯤꯃꯥꯟ ꯑꯩꯈꯣꯏ ꯃꯄꯨꯡ ꯐꯥꯅ ꯁꯧꯒꯠꯀꯅꯤ ꯑꯃꯁꯨꯡ ꯇꯉꯥꯏ ꯐꯗꯅ ꯇꯧꯗꯕ ꯌꯥꯗꯕ ꯄꯣꯠ ꯈꯔꯗ ꯑꯩꯈꯣꯏꯅ ꯌꯨꯝꯐꯝ ꯑꯣꯏꯔꯒ ꯑꯩꯈꯣꯏꯒꯤ ꯍꯧꯖꯤꯛ ꯃꯅꯤꯄꯨꯔꯁꯦ ꯈ꯭ꯋꯥꯏꯗꯒꯤ ꯁꯤ ꯂꯦꯚꯦꯜꯗꯒꯤ ꯋꯥꯡꯕ, ꯑꯗꯨꯒ ꯑꯩꯈꯣꯏꯒꯤ ꯆꯤꯡ ꯃꯇꯣꯟꯗ ꯂꯩꯕ ꯑꯗꯨꯒꯨꯝꯕ ꯇꯝꯄꯥꯛ ꯑꯃ ꯑꯣꯏꯕꯅꯤꯅ ꯑꯩꯈꯣꯏ ꯃꯅꯤꯄꯨꯔꯁꯤ ꯍꯤꯜ ꯁ꯭ꯇꯦꯠ ꯐꯥꯎꯕ ꯗꯤꯃꯥꯟ ꯇꯧꯒꯅꯤ꯫ ꯁꯤꯅꯤ ꯑꯩꯈꯣꯏꯅ ꯂꯩꯔꯤꯁꯦ꯫ ꯂꯣꯏꯅ ꯂꯣꯏꯅꯅ ꯍꯧꯖꯤꯛꯀꯤ ꯀꯦꯕꯀꯤ ꯃꯇꯥꯡ, ꯈ꯭ꯋꯥꯏꯗꯒꯤ ꯀ꯭ꯔꯣꯅꯤꯛ ꯑꯣꯏꯕ, ꯐꯣꯡ ꯐꯣꯡ ꯁꯥꯔꯤꯕ ꯀꯦꯕꯀꯤ ꯃꯇꯥꯡꯗ ꯍꯧꯖꯤꯛ ꯍꯧꯖꯤꯛ BJPꯒꯤ NDA ꯒꯣꯔꯃꯦꯟꯅ ꯑꯃꯨꯛꯀ ꯍꯟꯗꯛ ꯂꯥꯛꯂꯤꯕ 2019ꯒꯤ ꯏꯂꯦꯛꯁꯟꯁꯤꯗ ꯃꯣꯏꯅ ꯃꯥꯏ ꯄꯥꯛꯑꯕꯗꯤ ꯀꯦꯕꯁꯦ ꯑꯃꯨꯛ ꯍꯟꯅ ꯉꯁꯥꯏꯒꯤ ꯃꯥꯏ ꯄꯥꯛꯅꯕ ꯑꯃꯗꯤ ꯃꯈꯣꯏꯅ ꯕꯤꯜꯁꯤ ꯄꯥꯁ ꯇꯧꯅꯕ ꯍꯣꯠꯅꯒꯅꯤ ꯍꯥꯏꯕꯁꯦ ꯃꯁꯤꯒꯤ ꯃꯥꯌꯣꯛꯇ ꯑꯦꯟꯄꯤꯄꯤꯅ ꯃꯇꯝ ꯄꯨꯝꯅꯃꯛꯇ ꯂꯩꯒꯅꯤ ꯑꯃꯁꯨꯡ ꯃꯁꯤ ꯇꯧꯗꯅꯕ ꯍꯣꯠꯅꯒꯅꯤ ꯍꯥꯏꯕꯒꯤ ꯄꯥꯟꯗꯝꯁꯤꯗ ꯑꯩꯈꯣꯏ ꯇꯧꯖꯕꯅꯤ꯫ ꯑꯩꯈꯣꯏꯅ ꯉꯁꯥꯏ ꯀ꯭ꯔꯣꯅꯤꯛ ꯑꯣꯏꯕ ꯍꯥꯏꯕ ꯋꯥꯐꯝ ꯈꯔꯗꯤ ꯑꯩꯈꯣꯏ ꯈ꯭ꯋꯥꯏꯗꯒꯤ ꯂꯨꯔꯤꯁꯤ ꯑꯩꯈꯣꯏ ꯃꯅꯤꯄꯨꯔꯒꯤ ꯅꯨꯄꯤ ꯈꯨꯟꯅꯥꯏꯁꯤ ꯑꯁꯨꯛꯀꯤ ꯃꯇꯤꯛ ꯁꯥꯊꯤꯅ ꯀꯣꯡꯒ꯭ꯔꯦꯁ ꯒꯚꯔꯟꯃꯦꯟꯠꯒꯤ ꯃꯇꯝꯗ, ꯀꯣꯡꯒ꯭ꯔꯦꯁ ꯔꯦꯖꯤꯝꯗ, ꯏꯕꯣꯕꯤꯒꯤ ꯆꯍꯤ 15ꯒꯤ ꯃꯇꯝꯗ ꯑꯩꯈꯣꯏ ꯅꯨꯄꯤ ꯈꯨꯟꯅꯥꯏꯕꯨ ꯑꯁꯨꯛꯀꯤ ꯃꯇꯤꯛ ꯁꯣꯠꯊꯕ, ꯑꯁꯨꯛꯀꯤ ꯃꯇꯤꯛ ꯍꯟꯊꯕ ꯃꯑꯣꯡꯗ ꯌꯦꯡꯈꯤꯕ, ꯃꯁꯤꯒꯤ ꯆꯞ ꯆꯥꯕ ꯄ꯭ꯔꯃꯥꯟꯗꯤ ꯁꯔꯃꯤꯂꯥꯅ ꯆꯍꯤ 16 ꯆꯔꯥ ꯍꯦꯜꯂ ꯐꯥꯎꯕꯗ ꯑꯗꯨꯒꯨꯝꯕ ꯅꯨꯄꯤꯗꯣ ꯃꯅꯤꯄꯨꯔꯗ ꯅꯠꯇꯅ ꯄ꯭ꯔꯤꯊꯤꯕꯤꯒꯤ ꯂꯩꯕꯥꯛ ꯑꯌꯥꯝꯕꯅ ꯑꯥꯏꯔꯟ ꯂꯦꯗꯤ ꯍꯥꯏꯕ ꯃꯃꯤꯡ ꯐꯥꯎꯕ ꯊꯣꯟꯈ꯭ꯔꯕꯅꯤ꯫ ꯑꯗꯨꯒꯨꯝꯕ ꯅꯣꯕꯦꯜ ꯄ꯭ꯔꯥꯏꯖ ꯐꯪꯕ ꯌꯥꯕ ꯑꯗꯨꯒꯨꯝꯕ ꯅꯨꯄꯤ ꯑꯃ ꯑꯩꯈꯣꯏꯒꯤ ꯐꯥꯒꯤ ꯇꯥꯍꯟꯕꯁꯦ, ꯃꯁꯤ ꯀꯣꯡꯒ꯭ꯔꯦꯁꯅ ꯅꯨꯄꯤ ꯐꯨꯔꯨꯞꯄꯨ, ꯍꯥꯏꯕꯗꯤ ꯃꯅꯤꯄꯨꯔꯗ ꯂꯩꯔꯤꯕ ꯈꯨꯟꯅꯥꯏꯁꯤꯗ ꯄꯣꯛꯆꯔꯤꯕ ꯅꯨꯄꯤ ꯈꯨꯗꯤꯡꯃꯛꯁꯦ ꯃꯁꯤꯕꯨ ꯊꯧꯑꯣꯏꯗꯕ ꯑꯃꯁꯨꯡ ꯀꯔꯦꯝꯅꯕꯅꯦꯅ ꯂꯧꯏ꯫ ꯂꯣꯏꯅ ꯂꯣꯏꯅꯅ ꯍꯟꯗꯛ BJPꯅ ꯑꯩꯈꯣꯏ ꯌꯥꯝ ꯁꯦꯡꯅ ꯍꯥꯏꯔꯒ ꯃꯅꯤꯄꯨꯔꯗ ꯂꯩꯔꯤꯕ ꯑꯃꯈꯛꯇ ꯉꯥꯏꯔꯕ ꯈ꯭ꯋꯥꯏꯗꯒꯤ ꯋꯥꯡꯅ ꯇꯝꯐꯝ ꯁꯪ ꯑꯣꯏꯔꯤꯕ ꯑꯗꯨꯒꯨꯝꯕ ꯑꯩꯈꯣꯏ ꯃꯅꯤꯄꯨꯔ ꯌꯨꯅꯤꯚꯔꯁꯤꯇꯤꯗ AP ꯄꯥꯟꯗꯦ ꯂꯧꯊꯣꯛꯄꯗ ꯃꯇꯝ ꯆꯪꯍꯟꯈꯤꯕ ꯑꯃꯗꯤ ꯁꯥꯇ꯭ꯔ ꯈꯨꯟꯅꯥꯏꯗ ꯃꯈꯣꯏꯅ ꯉꯁꯥꯏꯒꯤ ꯍꯟꯊꯕ ꯃꯤꯠꯌꯦꯡ ꯌꯦꯡꯕ, ꯁꯨꯞꯅꯇꯒꯤ AP ꯄꯥꯟꯗꯦ ꯍꯥꯏꯕ VC ꯑꯃ ꯂꯧꯊꯣꯛꯄ ꯐꯥꯎ ꯉꯝꯗꯕ ꯁꯤꯒꯨꯝꯕ ꯆꯤꯐ ꯃꯤꯅꯤꯁꯇꯔ ꯑꯣꯏꯕꯁꯦ ꯃꯁꯤ ꯑꯩꯈꯣꯏ NPPꯅ ꯌꯥꯗꯦ, ꯑꯃꯗꯤ ꯁꯤꯒꯨꯝꯕꯁꯤꯒꯤ ꯃꯥꯌꯣꯛꯇ NPPꯅ ꯃꯇꯝ ꯄꯨꯝꯅꯃꯛꯇ ꯇꯧꯒꯅꯤ꯫ ꯈꯨꯗꯝ ꯑꯣꯏꯅ ꯍꯥꯏꯔꯒ ꯑꯩꯈꯣꯏ ꯃꯃꯥꯡꯉꯩꯗ ꯑꯩꯈꯣꯏꯒꯤ ꯃꯣꯍꯝꯃꯗ ꯑꯂꯤꯃꯨꯗꯤꯟ NPPꯅ 1970ꯗ ꯁꯥꯁꯣꯟ ꯄꯥꯏꯕ ꯃꯇꯝꯗ ꯑꯩꯈꯣꯏ ꯄꯥꯕꯨꯡ ꯑꯂꯤꯝꯅ, ꯍꯥꯏꯗꯤ ꯃꯇꯝ ꯑꯗꯨꯒꯤ NPPꯒꯤ ꯒꯚꯔꯟꯃꯦꯟꯗꯣ ꯃꯗꯨꯅ ꯇꯧꯈꯤꯕ ꯊꯧꯗꯥꯡ, ꯑꯩꯈꯣꯏꯒꯤ ꯃꯥꯡꯗ ꯂꯩꯔꯤꯕ ꯆꯤꯡꯈꯩꯗ ꯂꯩꯔꯤꯕ ꯁꯍꯤꯗ ꯃꯤꯅꯥꯔ ꯍꯣꯡꯕ ꯃꯇꯝꯗ ꯑꯩꯈꯣꯏ ꯚꯥꯔꯠꯀꯤ ꯍꯣꯝ ꯃꯤꯅꯤꯁꯇꯔꯅ ꯄꯤꯔꯛꯄ ꯁꯤꯒꯨꯝꯕ ꯁꯍꯤꯗ ꯃꯤꯅꯥꯔ ꯍꯣꯡꯕꯒꯤ ꯊꯕꯛꯁꯦ ꯅꯍꯥꯛ ꯌꯥꯎꯒꯅꯨ ꯍꯥꯏꯗꯅ ꯉꯁꯥꯏꯒꯤ ꯆꯤꯊꯤ ꯊꯥꯔꯛꯐꯥꯎꯗ, ꯊꯥꯔꯛꯏꯕ ꯆꯤꯊꯤꯗꯣ ꯃꯇꯝ ꯑꯗꯨꯒꯤ ꯏꯖꯨꯀꯦꯁꯟ ꯃꯤꯅꯤꯁꯇꯔ ꯑꯣꯖꯥ ꯌꯥꯏꯃꯅ ꯄ꯭ꯔꯤꯁꯥꯏꯠ ꯇꯧꯕ, ꯑꯗꯨꯒ ꯃꯥꯅ ꯆꯤꯐ ꯒꯦꯁ ꯑꯣꯏꯕ ꯑꯗꯨꯒꯨꯝꯕ ꯐꯪꯁꯟꯗꯨ ꯌꯥꯎꯔꯨꯅꯨ ꯍꯥꯏꯕꯗꯨꯗ ꯃꯗꯨ ꯃꯣꯏꯅ ꯄꯥꯃꯤꯟꯅꯔꯀꯥꯟꯗ ꯁꯤꯒꯨꯝꯕꯁꯦ ꯃꯁꯤ ꯑꯩꯈꯣꯏꯒꯤ ꯏꯄꯥ ꯏꯄꯨꯒꯤ ꯃꯣꯡꯐꯝꯗ ꯊꯋꯥꯏꯅ ꯄꯣꯟꯊꯥ ꯑꯣꯏꯈ꯭ꯔꯕ ꯑꯗꯨꯒꯨꯝꯕ ꯑꯍꯜ ꯂꯃꯟꯁꯤꯡꯗꯣ ꯃꯗꯨꯒꯤ ꯃꯐꯝꯗ ꯑꯩꯈꯣꯏꯅ ꯂꯩꯁꯨ ꯈꯔ ꯀꯠꯆꯕꯗ ꯚꯥꯔꯠ ꯁꯔꯀꯥꯔꯅ ꯊꯤꯡꯕꯁꯦ ꯃꯁꯤ ꯌꯥꯐꯝ ꯊꯣꯛꯇꯦ ꯍꯥꯏꯔꯒ ꯍꯥꯏꯔꯤꯕ ꯆꯦꯗꯨꯃꯛ ꯁꯦꯒꯥꯏꯔꯒ ꯗꯁꯕꯤꯟꯗ ꯊꯥꯗꯕ ꯉꯝꯕ ꯑꯗꯨꯒꯤ ꯊꯧꯅꯥꯗꯨ ꯂꯩꯍꯟꯖꯅꯤꯡꯉꯤ꯫ ꯃꯔꯝ ꯑꯗꯨꯅ ꯏꯕꯣꯕꯤꯒꯤ ꯃꯇꯥꯡꯗꯁꯨ ꯌꯦꯡꯉꯒ, ꯀꯣꯡꯒ꯭ꯔꯦꯁ ꯒꯚꯔꯟꯃꯦꯟꯒꯤ ꯃꯇꯥꯡꯗꯁꯨ ꯌꯦꯡꯕ ꯇꯥꯔꯒꯗꯤ, ꯑꯩꯈꯣꯏ ꯃꯅꯤꯄꯨꯔ ꯄꯤꯄꯜꯁ ꯄ꯭ꯔꯣꯇꯦꯛꯁꯟ ꯕꯤꯜ ꯑꯃ 2012ꯇ ꯄꯥꯁ ꯇꯧꯏ꯫ ꯇꯧꯔꯤꯕ ꯕꯤꯜꯗꯣ ꯃꯗꯨ ꯃꯥꯅ ꯒꯚꯔꯟꯃꯦꯟꯠ ꯑꯣꯐ ꯏꯟꯗꯤꯌꯥꯗꯒꯤ ꯑꯦꯁꯦꯟ ꯂꯧꯅꯕ ꯍꯣꯠꯅꯕꯗ ꯊꯥꯔꯤꯕ ꯆꯦꯗꯣ ꯃꯗꯨꯃꯛꯇꯨ ꯁꯨꯁꯤꯜ ꯀꯨꯃꯥꯔ ꯁꯤꯟꯙꯤꯅ ꯅꯪꯒꯤ ꯏꯕꯣꯕꯤ, ꯅꯪꯅ ꯂꯧꯔꯤꯕ ꯋꯥꯔꯦꯞꯁꯦ ꯃꯁꯤ ꯑꯩꯈꯣꯏꯒꯤ ꯆꯠꯅꯕ ꯌꯥꯔꯣꯏ, ꯑꯗꯨꯅ ꯃꯁꯤꯗꯤ ꯂꯩꯄꯨꯡ ꯐꯝꯕꯅ ꯂꯧꯒꯗꯕ ꯋꯥꯔꯦꯞꯅꯤ ꯍꯥꯏꯗꯨꯅ ꯂꯪꯊꯣꯔꯛꯄ ꯃꯇꯝꯗ ꯄꯥꯎꯈꯨꯝ ꯄꯤꯕ ꯉꯝꯈꯤꯗꯕ꯫ ꯃꯁꯤꯒꯨꯝꯕ ꯃꯌꯥꯝꯁꯤ ꯌꯦꯡꯉꯀꯥꯟꯗ ꯅꯦꯁꯅꯦꯜ ꯄꯣꯂꯤꯇꯤꯀꯦꯜ ꯄꯥꯔꯇꯤꯅ ꯃꯅꯤꯄꯨꯔꯁꯦ ꯑꯇꯣꯞꯄ ꯃꯑꯣꯡ ꯑꯃꯗ ꯌꯦꯡꯕꯤꯔꯦ ꯍꯥꯏꯕ ꯃꯑꯣꯡꯁꯤꯗꯩꯗ ꯑꯩꯈꯣꯏ ꯃꯗꯨꯒꯤ ꯃꯥꯌꯣꯛꯇ ꯀꯔꯤꯒꯨꯝꯕ ꯑꯩꯈꯣꯏ ꯑꯦꯟꯄꯤꯄꯤꯅ ꯑꯦꯝꯄꯤꯁꯤ ꯀꯥꯔꯕ, ꯑꯗꯨ ꯑꯣꯏꯕ ꯇꯥꯔꯗꯤ ꯂꯥꯛꯀꯗꯧꯔꯤꯕ 2022ꯗ ꯑꯃꯨꯛ ꯑꯩꯈꯣꯏ ꯏꯂꯦꯛꯁꯟ ꯑꯃ ꯁꯣꯏꯗꯅ ꯑꯦꯁꯦꯝꯕ꯭ꯂꯤꯒꯤ ꯏꯂꯦꯛꯁꯟ ꯑꯃ ꯂꯥꯛꯀꯅꯤ꯫ ꯃꯗꯨꯗꯗꯤ ꯑꯩꯈꯣꯏ ꯁꯥꯁꯟ ꯁꯣꯏꯗꯅ ꯄꯥꯏꯒꯅꯤ꯫ ꯃꯗꯨ ꯂꯥꯛꯄ ꯇꯥꯔꯒꯗꯤ ꯑꯩꯈꯣꯏ ꯍꯥꯟꯅꯒꯤ ꯑꯍꯜ ꯂꯃꯟꯁꯤꯡꯗꯨꯅ ꯊꯧꯅꯥ ꯐꯅ ꯃꯅꯤꯄꯨꯔꯒꯤ ꯏꯟꯇꯔꯦꯁꯇ ꯇꯧꯔꯝꯕ ꯊꯕꯛꯁꯤꯡ, ꯈꯨꯗꯝ ꯑꯣꯏꯅ ꯍꯥꯏꯔꯒ ꯑꯩꯈꯣꯏ ꯃꯅꯤꯄꯨꯔꯗ ꯆꯥꯎꯈꯠ ꯊꯧꯔꯥꯡꯒꯤ ꯍꯤꯔꯝꯗ ꯌꯦꯡꯕ ꯇꯥꯔꯒꯁꯨ, ꯑꯩꯈꯣꯏꯒꯤ ꯈꯨꯗꯝ ꯑꯣꯏꯅ ꯍꯥꯏꯔꯒ ꯁ꯭ꯄꯥꯏꯅꯤꯡ ꯃꯤꯜ ꯂꯤꯡꯈꯠꯄ, ꯑꯗꯨꯒ ꯈꯟꯁꯥꯔꯤ ꯁꯨꯒꯔ ꯃꯤꯜ ꯂꯤꯡꯈꯠꯄ, ꯑꯗꯒꯤ ꯑꯇꯩ ꯑꯇꯩ ꯃꯅꯤꯄꯨꯔꯗ ꯌꯨꯅꯤꯚꯔꯁꯤꯇꯤ ꯀꯌꯥ ꯂꯤꯡꯈꯠꯄ, ꯑꯗꯒꯤ ꯃꯅꯤꯄꯨꯔ ꯄꯕ꯭ꯂꯤꯛ ꯁꯥꯔꯚꯤꯁ ꯀꯃꯤꯁꯟ ꯂꯤꯡꯈꯠꯄ, ꯔꯤꯝꯁ, ꯁꯨꯃꯥꯏꯅ ꯂꯤꯡꯈꯠꯂꯤꯕ ꯃꯌꯥꯝꯁꯤꯡꯁꯦ ꯁꯨꯃꯥꯏꯅ ꯑꯩꯈꯣꯏ ꯊꯧꯅꯥ ꯐꯅ ꯑꯩꯈꯣꯏ ꯑꯗꯨꯒꯨꯝꯕ ꯒꯚꯔꯟꯃꯦꯟ ꯑꯃ, ꯅꯤꯡꯁꯤꯡꯅꯤꯡꯉꯥꯏ ꯑꯣꯏꯕ ꯒꯚꯔꯟꯃꯦꯟꯗꯣ ꯑꯗꯨꯝ ꯔꯦꯁꯇꯣꯔ ꯇꯧꯅꯕ ꯍꯣꯠꯅꯕꯒꯤ ꯄꯥꯟꯗꯝ ꯆꯪꯁꯤꯟꯒꯅꯤ꯫ ꯂꯣꯏꯅꯅ ꯅꯍꯥꯔꯣꯟ ꯊꯕꯛ ꯐꯪꯗ꯭ꯔꯤꯕꯁꯤꯡꯁꯦ ꯃꯁꯤ ꯑꯦꯒ꯭ꯔꯣ ꯕꯦꯁ ꯏꯟꯗꯁꯇ꯭ꯔꯤ ꯇꯧꯕ, ꯑꯗꯨꯒ ꯑꯇꯩ ꯑꯇꯩ ꯑꯩꯈꯣꯏꯒꯤ Green Revolution or White Revolution or Agriculture Revolution ꯑꯁꯤꯅꯆꯤꯡꯕ ꯔꯤꯚꯣꯂꯨꯁꯟ ꯀꯌꯥ ꯇꯧꯗꯨꯅ ꯑꯩꯈꯣꯏꯒꯤ ꯃꯅꯤꯄꯨꯔꯁꯦ ꯑꯍꯣꯡꯕ ꯑꯃ ꯄꯨꯔꯛꯅꯕ ꯍꯣꯠꯅꯕꯗ ꯃꯗꯨꯗ ꯊꯋꯥꯏꯅ ꯄꯣꯟꯊꯥ ꯑꯣꯏꯗꯨꯅ ꯍꯣꯠꯅꯒꯅꯤ ꯍꯥꯏꯕ ꯋꯥꯐꯝꯁꯦ ꯃꯁꯤꯗꯅꯤ ꯑꯩꯈꯣꯏꯅ ꯍꯟꯗꯛ ꯊꯥꯒꯠꯆꯔꯤꯕꯁꯦ꯫ ꯂꯣꯏꯅ ꯂꯣꯏꯅꯅ ꯏꯟꯇꯤꯒ꯭ꯔꯤꯇꯤꯒꯤ ꯃꯇꯥꯡꯗ ꯌꯦꯡꯕ ꯇꯥꯔꯒꯁꯨ ꯃꯅꯤꯄꯨꯔ ꯄꯥꯔꯇꯤꯅ 1995ꯀꯤ ꯏꯂꯦꯛꯁꯟ ꯃꯃꯥꯡꯗ ꯃꯦ ꯄꯨꯗꯨꯅ ꯍꯣꯠꯅꯈꯤꯕ ꯑꯗꯨꯒ ꯑꯃꯨꯛꯁꯨ ꯃꯤꯌꯥꯝꯅ ꯃꯅꯤꯄꯨꯔ ꯄꯥꯔꯇꯤꯁꯦ ꯀꯔꯤꯒꯨꯝꯕ ꯀꯥꯟꯗ ꯃꯦ ꯄꯨꯕ ꯄꯥꯔꯇꯤ ꯍꯥꯏꯖꯈ꯭ꯔꯐꯥꯎꯁꯨ ꯃꯅꯤꯄꯨꯔꯒꯤ ꯑꯦꯟꯖꯤꯑꯣꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯑꯗꯨꯒ ꯄꯣꯂꯤꯇꯤꯀꯦꯜ ꯄꯥꯔꯇꯤ ꯈꯨꯗꯤꯡꯃꯛꯅ ꯈꯪꯕꯤꯔꯛꯇꯨꯅ ꯃꯅꯤꯄꯨꯔ ꯄꯤꯄꯜ ꯄꯥꯔꯇꯤꯅ ꯄꯨꯖꯈꯤꯕ ꯃꯦꯞꯇꯣ ꯃꯗꯨꯃꯛꯇꯨ ꯉꯁꯥꯏꯒꯤ ꯉꯥꯛꯅꯕ ꯍꯣꯠꯅꯕꯗ ꯃꯈꯣꯏꯅ ꯂꯧꯈꯤꯕ ꯊꯧꯗꯥꯡ, ꯂꯣꯏꯅ ꯂꯣꯏꯅꯅ ꯀꯦꯀ꯭ꯔꯨꯄꯥꯠꯇ ꯇꯦꯔꯤꯇꯣꯔꯤꯌꯦꯜ ꯏꯟꯇꯤꯒ꯭ꯔꯤꯇꯤꯒꯤ ꯃꯇꯥꯡꯗ ꯑꯩꯈꯣꯏꯒꯤ BJPꯒꯤ ꯒꯚꯔꯟꯃꯦꯟꯠꯒꯤ ꯑꯇꯜ ꯕꯤꯍꯥꯔꯤ ꯕꯥꯖꯄꯥꯏꯅ ꯃꯥꯒꯤ ꯃꯇꯝꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯅꯥꯒꯥꯒꯤ ꯏꯁꯨꯗꯣ ꯑꯗꯨꯗꯩꯗ ꯂꯧꯈꯤꯕ ꯐꯤꯔꯦꯞꯁꯤꯡꯗꯣ ꯃꯗꯨꯗ ꯑꯩꯈꯣꯏ ꯃꯥꯌꯣꯛꯅꯗꯅ ꯑꯩꯈꯣꯏ NPPꯅ ꯍꯥꯟꯅꯗꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯇꯨꯅ ꯊꯝꯒꯅꯤ ꯍꯥꯏꯕ ꯋꯥꯐꯝꯁꯤꯡꯗꯣ ꯃꯗꯨꯗ ꯌꯨꯝꯐꯝ ꯑꯣꯏꯔꯒ ꯑꯩꯈꯣꯏ ꯍꯟꯗꯛꯀꯤ ꯚꯣꯠꯁꯦ ꯊꯣꯛꯆꯕꯅꯤ꯫ ꯌꯥꯝ ꯅꯨꯡꯉꯥꯏꯖꯩ꯫ ꯍꯥꯏꯕꯗꯤ ꯑꯩꯈꯣꯏꯒꯤ ꯃꯅꯤꯄꯨꯔꯗ ꯂꯩꯔꯤꯕ ꯇꯣꯉꯥꯟ ꯇꯣꯉꯥꯟꯕ ꯏꯁꯨꯁꯤꯡ ꯑꯁꯤ ꯂꯣꯏꯁꯤꯟꯅꯕꯒꯤꯗꯃꯛꯇ ꯍꯥꯏꯔꯤꯕ ꯃꯤꯈꯜ ꯑꯁꯤ ꯊꯦꯡꯅꯕꯅꯤ꯫ ꯑꯗꯨꯒ NPPꯒꯤ ꯃꯃꯥꯡꯉꯩꯗ ꯂꯩꯔꯝꯕ ꯂꯨꯆꯤꯡꯕꯁꯤꯡꯅ ꯂꯝꯗꯝ ꯑꯁꯤꯒꯤ ꯇꯧꯈꯤꯕ ꯊꯕꯛꯁꯤꯡ ꯑꯗꯨ ꯑꯃꯨꯛ ꯍꯟꯅ ꯂꯝꯗꯝ ꯑꯁꯤꯗ ꯂꯥꯛꯍꯟꯅꯕ, ꯇꯧꯍꯜꯂꯛꯅꯕ ꯍꯥꯏꯔꯤꯕ ꯃꯤꯈꯜ ꯑꯁꯤ ꯊꯦꯡꯅꯕꯅꯤ ꯍꯥꯏꯅ ꯐꯣꯡꯗꯣꯛꯄꯤꯔꯛꯏ꯫ ꯑꯗꯨꯒ ꯃꯈꯥ ꯇꯥꯅ ꯂꯥꯛꯆꯅꯤꯡꯉꯤꯁꯤ ꯄꯥꯕꯨꯡ, ꯍꯧꯖꯤꯛꯁꯦ ꯑꯩꯈꯣꯏꯒꯤ NPPꯒꯤꯗꯤ ꯃꯤꯍꯨꯠ ꯑꯃꯠꯇ ꯍꯧꯖꯤꯛ ꯑꯦꯁꯦꯝꯕ꯭ꯂꯤ ꯁꯦꯒꯃꯦꯟꯠ 32ꯁꯤꯗ ꯑꯃꯠꯇ ꯂꯩꯇ꯭ꯔꯤ꯫ ꯃꯔꯨꯑꯣꯏꯅ ꯀꯣꯡꯒ꯭ꯔꯦꯁꯇ ꯁꯤꯠ 10 ꯐꯪꯉꯒ ꯂꯩꯔꯤ, BJPꯅ 20ꯅꯤ, ꯑꯗꯨꯒ NPPꯅ ꯑꯅꯤꯅꯤ꯫ NPPꯒꯤꯗꯤ ꯁꯦꯒꯃꯦꯟꯠ ꯑꯃꯠꯇ ꯂꯩꯇ꯭ꯔꯤꯕꯅꯤꯅ, ꯍꯥꯏꯔꯤꯕ ꯃꯤꯈꯜ ꯑꯁꯤꯗ ꯀꯔꯝ ꯇꯧꯅ ꯊꯦꯡꯅꯒꯗꯧꯔꯤꯕꯅꯣ? ꯑꯩꯈꯣꯏꯒꯤ, ꯃꯈꯣꯏꯒꯤꯗꯤ ꯍꯥꯟꯅ ꯂꯣꯏꯅꯃꯛ MLA ꯀꯥꯔꯒ ꯂꯩꯈ꯭ꯔꯕ ꯉꯥꯛꯇꯅꯤ꯫ NPPꯅ ꯀꯔꯝꯕ ꯑꯥꯏꯗꯤꯌꯥꯁꯇ, ꯀꯔꯝꯕ ꯑꯩꯈꯣꯏꯒꯤ, ꯀꯩ ꯍꯥꯏꯅꯤ, ꯋꯥꯈꯜꯂꯣꯟꯗ ꯍꯥꯏꯇꯥꯔꯦ, ꯁꯤꯒꯤ ꯏꯂꯦꯛꯁꯟꯁꯦ ꯃꯥꯏ ꯄꯥꯛꯀꯅꯤ ꯍꯥꯏꯅ ꯈꯟꯕꯤꯔꯤꯕꯅꯣ ꯍꯥꯏꯕꯗꯣ ꯃꯇꯦꯛ ꯑꯃ ꯊꯝꯕꯤꯌꯨ꯫ ꯃꯌꯥꯝꯅ ꯍꯦꯟꯅ ꯈꯪꯕꯤꯔꯦ, ꯃꯇꯝ ꯑꯃꯗ ꯌꯥꯝꯅ ꯆꯥꯎꯅ ꯑꯍꯨꯝꯂꯛ ꯁꯥꯁꯟ ꯄꯥꯏꯔꯝꯕ ꯑꯗꯨꯒꯨꯝꯕ ꯄꯣꯂꯤꯇꯤꯀꯦꯜ ꯄꯥꯔꯇꯤ ꯑꯃꯅꯦ, ꯈ꯭ꯋꯥꯏꯗꯒꯤ oldest regional political party in the North East꯫ ꯑꯗꯨꯒ ꯚꯥꯔꯠꯇꯅ ꯑꯍꯨꯝꯁꯨꯕ ꯑꯗꯨꯒꯨꯝꯕ ꯄꯣꯂꯤꯇꯤꯀꯦꯜ ꯄꯥꯔꯇꯤ ꯑꯃꯅꯤ꯫ ꯌꯥꯝꯅ ꯃꯊꯧꯅꯥ ꯂꯩꯅ, ꯃꯇꯤꯡ ꯂꯩꯅ ꯑꯗꯨꯒꯨꯝꯕ ꯄꯥꯔꯇꯤ ꯑꯃ ꯑꯣꯏꯔꯝꯕꯗꯣ ꯃꯇꯝꯒꯤ ꯃꯇꯨꯡ ꯏꯟꯅ ꯑꯞꯁ ꯑꯦꯟ ꯗꯥꯎꯟꯁ ꯂꯥꯛꯏ꯫ ꯀꯣꯡꯒ꯭ꯔꯦꯁꯀꯤꯁꯨ ꯑꯞꯁ ꯑꯦꯟ ꯗꯥꯎꯟꯁ ꯂꯥꯛꯏ, BJPꯒꯤꯁꯨ ꯑꯞꯁ ꯑꯦꯟ ꯗꯥꯎꯟꯁ ꯂꯥꯛꯏ꯫ BJPꯒꯤ ꯍꯧꯖꯤꯛ ꯂꯩꯔꯤꯕ ꯕꯤꯔꯦꯟꯒꯤ ꯒꯚꯔꯟꯃꯦꯟꯠꯁꯦ ꯍꯥꯟꯅ MLA ꯑꯃꯐꯥꯎ ꯂꯩꯔꯝꯕ ꯄꯣꯠ ꯅꯠꯇꯦ꯫ ꯀꯣꯡꯒ꯭ꯔꯦꯁꯁꯨ ꯃꯇꯝ ꯑꯃꯗ ꯂꯤꯁꯥꯡ ꯈꯩꯁꯤꯡ ꯃꯊꯟꯇꯈꯛ ꯂꯩꯔꯒ ꯂꯩꯔꯝꯕ ꯄꯣꯠ ꯑꯃꯅꯦꯕ꯫ ꯃꯗꯨꯅ ꯒꯚꯔꯟꯃꯦꯟꯠ ꯑꯃ ꯁ꯭ꯇꯥꯕ꯭ꯂꯤꯁ ꯇꯧꯔꯛꯑꯦꯕ꯫ ꯄꯤꯄꯜꯒꯤ ꯆꯦꯟꯖ ꯍꯥꯏꯕꯁꯦ, change is the very law of life꯫ ꯑꯍꯣꯡꯕ ꯍꯥꯏꯁꯤ ꯀꯩꯁꯨ ꯅꯠꯇꯦ꯫ ꯑꯗꯨꯅ ꯃꯅꯤꯄꯨꯔ ꯄꯥꯔꯇꯤꯒꯤ ꯇꯣꯉꯥꯟ ꯇꯣꯉꯥꯟꯕ ꯀꯦꯟꯗ꯭ꯔ 60ꯁꯤꯗ ꯑꯩꯈꯣꯏ NPPꯒꯤ ꯀꯥꯔꯝꯗꯕ ꯁꯤꯠꯁꯦ ꯂꯩꯇꯦ ꯍꯥꯏꯖꯔꯤꯕ꯫ ꯃꯔꯝ ꯑꯗꯨꯅ NPPꯕꯨ ꯅꯨꯡꯁꯤꯕꯤꯕ, NPPꯗ ꯊꯥꯖꯕ, NPPꯗ ꯀꯦꯟꯗꯤꯗꯦꯠ ꯑꯃꯨꯛꯇꯪ ꯑꯣꯏꯔꯒꯗꯤ ꯑꯩꯈꯣꯏ ꯚꯣꯠ ꯄꯤꯒꯦ ꯍꯥꯏꯕꯁꯦ ꯃꯁꯤ ꯂꯩ ꯍꯥꯏꯕꯁꯤ NPPꯅ ꯊꯥꯖꯩ꯫ ꯄꯤꯄꯜꯅꯁꯨ ꯁꯨꯡꯁꯣꯏ ꯁꯣꯏꯗꯅ ꯑꯩꯈꯣꯏ ꯊꯥꯗꯕꯤꯔꯛꯀꯅꯤ ꯍꯥꯏꯕꯒꯤ ꯑꯥꯁꯥ ꯇꯧꯋꯦ꯫ ꯃꯔꯝ ꯑꯗꯨꯅ ꯑꯩꯈꯣꯏ ꯍꯟꯗꯛ ꯂꯥꯛꯂꯤꯕ 17ꯁꯨꯕ ꯂꯣꯛ ꯁꯚꯥꯒꯤ ꯃꯤꯈꯜꯁꯤꯗꯩꯗ ꯑꯩꯈꯣꯏ MPPꯅ ꯁꯔꯨꯛ ꯌꯥꯗꯕ ꯌꯥꯗꯦ꯫ ꯃꯔꯝꯗꯤ ꯄꯣꯂꯤꯇꯤꯀꯦꯜ ꯄꯥꯔꯇꯤ ꯑꯃ ꯑꯣꯏꯔꯒ ꯑꯩꯈꯣꯏꯒꯤ ꯂꯩꯖꯔꯤꯕ ꯏꯗꯤꯑꯣꯂꯣꯖꯤ, ꯑꯩꯈꯣꯏꯒꯤ ꯄꯣꯂꯤꯇꯤꯀꯦꯜ ꯑꯣꯕꯖꯦꯛꯇꯤꯞ, ꯃꯁꯤ ꯃꯤꯌꯥꯝꯗ ꯃꯦꯁꯦꯖ ꯑꯃ ꯄꯤꯕ꯫ ꯅꯔꯦꯟꯗ꯭ꯔ ꯃꯣꯗꯤꯁꯦ ꯇꯁꯦꯡꯅꯃꯛꯇꯤ ꯃꯥ ꯚꯣꯠ ꯂꯦꯞꯐꯝ ꯊꯣꯛꯇꯦ꯫ Being a Prime Minister of India, he should not be contest in this election because he is a liar. ꯃꯥ ꯃꯆꯤꯟ ꯊꯤꯕ ꯅꯤꯄꯥ ꯑꯃꯅꯦ꯫ ꯑꯩꯅ ꯍꯥꯏꯖꯔꯤꯕ ꯃꯔꯝꯗꯤ ꯃꯥꯅ ꯍꯧꯈꯤꯕ 2014ꯒꯤ ꯏꯂꯦꯛꯁꯟ ꯃꯃꯥꯡꯗ, ꯂꯣꯛ ꯁꯚꯥ ꯏꯂꯦꯛꯁꯟ ꯃꯃꯥꯡꯗ ꯃꯥꯅ ꯍꯥꯏꯈꯤꯕ ꯂꯥꯡꯖꯤꯡ ꯑꯆꯧꯕꯗ, ꯁꯔꯃꯤꯂꯥꯁꯦ ꯃꯁꯤ ꯀꯔꯤꯒꯨꯝꯕ NDA government ꯂꯥꯛꯑꯒꯗꯤ ꯉꯁꯥꯏꯒꯤ ꯃꯥ ꯁꯨꯡꯁꯣꯏ ꯁꯣꯏꯗꯅ ꯃꯥꯕꯨ, ꯁꯔꯃꯤꯂꯥꯕꯨ ꯆꯥꯛ ꯏꯟꯒꯅꯤ ꯑꯃꯗꯤ Armed Forces Special Power Act ꯃꯅꯤꯄꯨꯔꯗꯒꯤ ꯂꯧꯊꯣꯛꯀꯅꯤ ꯍꯥꯏꯕꯁꯤ ꯃꯥ ꯍꯥꯏꯔꯝꯃꯦꯕ꯫ ꯑꯗꯨ ꯃꯗꯨ ꯇꯧꯕꯒꯤ ꯃꯍꯨꯠꯇ ꯁꯔꯃꯤꯂꯥꯗꯣ ꯆꯥꯛ ꯏꯟꯕꯒꯤ ꯃꯍꯨꯠꯇ ꯁꯔꯃꯤꯂꯥꯁꯦ ꯃꯁꯤ ꯏꯀꯥꯏꯕ ꯄꯤꯔꯒ ꯇꯣꯛꯈ꯭ꯔꯦꯕ꯫ ꯑꯗꯨꯅ ꯄꯣꯂꯤꯇꯤꯛꯁ ꯇꯧꯕ ꯃꯇꯝꯗ ꯏꯂꯦꯛꯁꯟ ꯃꯦꯅꯤꯐꯦꯁꯇꯣꯗ ꯏꯔꯤꯕ ꯄꯣꯠꯁꯤꯡꯁꯦ ꯃꯁꯤ ꯆꯞ ꯆꯥꯅ ꯄꯥꯡꯊꯣꯛꯇ꯭ꯔꯒꯗꯤ ꯃꯥꯗꯨ ꯃꯤꯌꯥꯝꯗ ꯑꯃꯨꯛ ꯍꯟꯅ ꯃꯥꯅ ꯚꯣꯠ ꯂꯦꯞꯄꯒꯤ ꯍꯛꯇꯣ ꯃꯗꯨ ꯄꯤꯔꯣꯏꯗꯕꯅꯦ꯫ ꯄꯤꯁꯨ ꯄꯤꯔꯣꯏꯗꯕꯅꯤ, ꯂꯦꯞꯄꯁꯨ ꯃꯥꯁꯤ ꯃꯉꯣꯟꯗ ꯃꯦꯟꯗꯦꯠꯁꯦ ꯀꯔꯤꯒꯨꯝꯕ ꯃꯈꯜꯒꯤ ꯃꯦꯟꯗꯦꯠ ꯑꯝꯇ ꯄꯤꯕ ꯌꯥꯗꯦꯕ꯫ ꯑꯗꯨꯅ ꯑꯩꯈꯣꯏꯅ ꯈꯟꯖꯕꯗꯗꯤ ꯏꯂꯦꯛꯁꯟ ꯄ꯭ꯔꯣꯃꯤꯁ ꯍꯥꯏꯁꯦ ꯈ꯭ꯋꯥꯏꯗꯒꯤ ꯃꯔꯨ ꯑꯣꯏꯕ ꯄꯣꯠ ꯑꯃꯅꯦꯕ꯫ ꯑꯗꯨꯅ ꯁꯤꯒꯨꯝꯕ BJPꯒꯤ ꯂꯩꯉꯥꯛ ꯑꯃ ꯃꯅꯤꯄꯨꯔꯗ ꯂꯩꯍꯟꯕ ꯍꯥꯏꯕꯁꯦ ꯇꯉꯥꯏ ꯐꯗꯅ ꯗꯔꯀꯥꯔ ꯂꯩꯇ꯭ꯔꯦ꯫ ꯑꯗꯨꯅ MPPꯅ ꯃꯁꯤ ꯃꯨꯊꯠꯅꯅꯕꯒꯤꯗꯃꯛꯇ ꯑꯩꯈꯣꯏ ꯇꯁꯦꯡꯅ ꯚꯣꯠ ꯂꯦꯞꯆꯕꯅꯦꯕ꯫ ꯌꯥꯝ ꯅꯨꯡꯉꯥꯏꯖꯩ꯫ ꯄꯨꯡ ꯃꯈꯥ ꯇꯥꯅ ꯂꯥꯛꯆꯅꯤꯡꯉꯤꯁꯦ, ꯑꯩꯈꯣꯏꯒꯤ ꯀꯣꯡꯒ꯭ꯔꯦꯁꯀꯨꯝꯕ, ꯑꯗꯨꯒ BJPꯒꯨꯝꯕ ꯅꯦꯁꯅꯦꯜ ꯄꯥꯔꯇꯤ ꯑꯆꯧ ꯑꯆꯧꯕꯁꯤꯡꯁꯦ, ꯃꯈꯣꯏ ꯃꯁꯦꯟ ꯃꯔꯛꯇꯁꯨ ꯍꯧꯖꯤꯛ ꯌꯥꯝ ꯀꯟꯅ ꯍꯨꯟꯅꯔꯤ, ꯑꯗꯨꯒ ꯃꯣꯏꯒꯤ ꯌꯥꯝꯅ ꯑꯀꯟꯕ ꯋꯦꯕ ꯍꯥꯏꯕ ꯇꯥꯔꯦ꯫ ꯑꯗꯨꯒ ꯑꯃꯅ ꯍꯥꯏ, ꯑꯃꯅ ꯄꯩꯁꯥ ꯌꯦꯜꯂꯤ, ꯑꯃꯅ ꯃꯁꯜ ꯄꯋꯥꯔ ꯁꯤꯖꯤꯟꯅꯩ, ꯑꯃꯅ, ꯑꯅꯤꯃꯛꯁꯦ ꯑꯦꯂꯤꯒꯦꯁꯟ, ꯀꯥꯎꯟꯇꯔ ꯑꯦꯂꯤꯒꯦꯁꯟ ꯁꯨꯝ ꯇꯧꯅꯔ ꯂꯩꯕꯁꯦ, ꯁꯤꯒꯤ ꯁꯨꯃꯥꯏꯅ ꯑꯆꯧ ꯑꯆꯧꯕ ꯅꯦꯁꯅꯦꯜ ꯄꯥꯔꯇꯤ ꯃꯔꯛꯁꯤꯗ ꯑꯩꯈꯣꯏꯒꯤ ꯔꯤꯖꯅꯦꯜ ꯄꯥꯔꯇꯤ ꯑꯃ ꯍꯥꯏꯕ ꯇꯥꯔꯦ, ꯑꯩꯈꯣꯏꯒꯤ ꯃꯃꯥꯡ ꯑꯃꯗ ꯀꯜꯂꯝꯃꯒꯁꯨ ꯍꯧꯖꯤꯛ ꯈꯔ ꯁꯣꯟꯊꯔꯛꯄꯒꯨꯝꯅ ꯃꯌꯥꯝꯅ ꯎꯅꯔꯝꯕꯗꯒꯤ ꯑꯃꯨꯛ ꯅꯧꯅ ꯑꯃꯨꯛ ꯍꯤꯡꯒꯠꯂꯛꯂꯤꯕ ꯁꯤꯒꯨꯝꯕ ꯔꯤꯖꯅꯦꯜ ꯄꯥꯔꯇꯤ ꯑꯃꯅ ꯃꯤꯈꯜ ꯊꯦꯡꯅꯕꯁꯤꯗ ꯀꯔꯤ ꯀꯔꯤ, ꯑꯩꯈꯣꯏꯒꯤ ꯀꯩ ꯍꯥꯏꯅꯤ, ꯃꯥꯌꯣꯛꯅꯕ ꯈꯨꯗꯣꯡꯆꯥꯗꯕ ꯂꯩꯒꯅꯤ ꯈꯟꯕꯤ? ꯁꯤ ꯃꯇꯥꯡꯗ ꯀꯩ ꯍꯥꯏꯅꯤꯡꯉꯤ? ꯁ꯭ꯋꯥꯏꯗꯗꯤ ꯄꯤꯄꯜꯅ ꯂꯧꯒꯗꯕ ꯗꯤꯁꯤꯖꯟ꯫ ꯑꯩꯈꯣꯏ ꯀꯩꯁꯨ ꯂꯨꯗꯦꯅ ꯈꯜꯂꯦ꯫ ꯃꯣꯏꯅ ꯍꯨꯟꯅꯔꯤꯁꯦ ꯃꯤ ꯈꯨꯗꯤꯡꯃꯛ ꯂꯣꯏ ꯈꯪꯕ ꯄꯣꯠꯅꯤ꯫ ꯀꯣꯡꯒ꯭ꯔꯦꯁꯅ ꯀꯗꯥꯏꯐꯥꯎ ꯂꯥꯟꯅ ꯇꯧꯈ꯭ꯔꯦ ꯁꯤ? ꯀꯣꯡꯒ꯭ꯔꯦꯁꯅ 1953ꯗ ꯑꯩꯈꯣꯏꯒꯤ ꯌꯥꯝꯅ ꯆꯥꯎꯈ꯭ꯔꯕ ꯂꯝ, ꯃꯌꯥꯝꯅ ꯀꯧꯕꯤꯅꯤ ꯍꯥꯏꯅꯕ, ꯑꯍꯜ ꯂꯃꯟꯁꯤꯡ ꯃꯨꯟꯅ ꯈꯪꯕ ꯃꯤꯅꯗꯤ ꯀꯌꯥꯝꯄꯣꯛ ꯂꯝꯖꯥꯎ ꯍꯥꯏ꯫ ꯃꯁꯤ ꯁ꯭ꯀ꯭ꯋꯥꯔ ꯀꯤꯂꯣꯃꯤꯇꯔ 19,445ꯅꯤ꯫ ꯍꯥꯏꯔꯤꯕ ꯂꯝꯁꯦ ꯃꯁꯤ ꯑꯁꯨꯛꯀꯤ ꯃꯇꯤꯛ ꯈꯣꯅꯤ ꯊꯣꯛꯄ, ꯍꯥꯏꯗꯤ ꯃꯤꯅꯔꯦꯜ ꯔꯤꯁꯣꯔꯁ ꯌꯥꯝ ꯂꯩꯕ꯫ ꯁꯦ, ꯁꯄꯣꯁ ꯁꯅꯥ ꯍꯥꯏꯔꯅꯤ, ꯅꯤꯡꯊꯤꯇꯣꯜꯗꯒꯤ ꯁꯅꯥ ꯈꯣꯟꯕ ꯀꯥꯏꯅ꯫ ꯑꯗꯣ ꯃꯇꯝ ꯑꯃꯗ ꯑꯩꯈꯣꯏꯅ ꯁꯅꯥ ꯀꯥꯡꯈꯠ, ꯂꯨꯄꯥ ꯀꯥꯡꯈꯠ ꯀꯥꯏꯅ ꯃꯇꯝ ꯑꯃꯒꯤ ꯇ꯭ꯔꯤꯄꯨꯔꯥꯒꯤ ꯅꯤꯡꯊꯧꯒ ꯑꯩꯈꯣꯏꯒꯤ ꯅꯤꯡꯊꯧꯒ ꯃꯆꯥ ꯃꯆꯥ ꯊꯥꯖꯕ ꯃꯇꯝꯗ ꯁꯅꯥ ꯀꯥꯡꯈꯠ, ꯂꯨꯄꯥ ꯀꯥꯡꯈꯠ ꯇꯧꯔꯤꯁꯦ ꯀꯗꯥꯏꯗꯒꯤ ꯂꯧꯔꯝꯒꯗꯣꯏꯅꯣ? ꯁꯤꯒꯨꯝꯕ ꯃꯐꯝꯁꯤꯗꯒꯤ ꯂꯧꯔꯛꯑꯒ ꯑꯗꯨꯗꯒꯤ ꯁꯅꯥ ꯈꯣꯜꯂꯒ ꯑꯩꯈꯣꯏꯒꯤ ꯃꯃꯜ ꯌꯥꯝꯕ ꯍꯤ ꯌꯥꯏ ꯀꯌꯥ ꯑꯃ ꯅꯦꯍꯔꯨꯅ ꯄꯤꯊꯣꯛꯈꯤ꯫ ꯁꯤ ꯃꯅꯤꯄꯨꯔ ꯄ꯭ꯔꯖꯥ ꯄꯨꯝꯅꯃꯛꯅ ꯈꯪꯕ ꯄꯣꯠꯅꯦꯕ꯫ ꯂꯣꯏꯅꯅ ꯃꯅꯤꯄꯨꯔꯒꯤ ꯄꯥꯛ ꯆꯥꯎꯕꯁꯤ ꯑꯩꯈꯣꯏ ꯃꯇꯝ ꯑꯃꯒꯤ ꯀꯣꯟꯁꯇꯤꯇ꯭ꯌꯨꯁꯅꯦꯜ ꯃꯣꯅꯥꯔꯀꯤ ꯍꯥꯏꯇꯥꯔꯦ, 1948ꯀꯤ ꯑꯣꯛꯇꯣꯕꯔꯒꯤ ꯇꯥꯡ 18ꯗ ꯃꯍꯥꯔꯥꯖ ꯕꯨꯙꯆꯟꯗ꯭ꯔꯅ ꯄꯤꯈꯤꯕ ꯁ꯭ꯇꯦꯠꯃꯦꯟꯗꯣ ꯑꯗꯨꯗ ꯆꯞ ꯆꯥꯅ ꯏꯔꯤꯑꯕ꯫ ꯐꯖꯅ ꯌꯦꯡꯉꯣ, ꯑꯩꯈꯣꯏꯒꯤ ꯏꯃꯥ ꯂꯩꯕꯥꯛꯁꯤꯒꯤ ꯄꯥꯛ ꯆꯥꯎꯕꯁꯦ, ꯑꯋꯥꯡꯗ ꯁꯤꯕꯁꯥꯒꯔ, ꯆꯤꯅꯥꯒꯤ ꯉꯝꯈꯩꯒ ꯂꯣꯟꯅꯔꯤꯕ, ꯑꯗꯨꯒ ꯈꯥ ꯅꯣꯡꯄꯣꯛꯇ ꯆꯤꯟꯋꯤꯟ, ꯅꯣꯡꯆꯨꯞꯇ ꯆꯟꯗ꯭ꯔꯄꯨꯔ, ꯁꯤꯗꯒꯤ ꯊꯣꯛꯂꯛꯄ ꯁꯤꯕꯁꯥꯒꯔꯗ ꯐꯪꯉꯤꯕ ꯁꯅꯥ, ꯂꯨꯄꯥ, ꯁꯤꯒꯨꯝꯕ ꯃꯌꯥꯝꯁꯦ ꯃꯁꯤꯅ ꯃꯁꯤꯗꯒꯤ ꯀꯥꯔꯛꯄ ꯁꯦꯟ, ꯃꯁꯤꯗꯒꯤ ꯀꯥꯔꯛꯄ ꯉꯁꯥꯏꯒꯤ ꯑꯩꯈꯣꯏꯒꯤ ꯏꯟꯀꯝ ꯍꯥꯏꯇꯥꯔꯦ, ꯔꯤꯁꯣꯔꯁ ꯃꯌꯥꯝꯁꯦ ꯃꯁꯤꯗꯒꯤ ꯑꯩꯈꯣꯏ ꯃꯅꯤꯄꯨꯔꯁꯤ ꯉꯥꯛ ꯁꯦꯟꯖꯒꯗꯧꯔꯤꯕꯅꯤ꯫ ꯃꯅꯤꯄꯨꯔꯁꯦ ꯑꯩꯈꯣꯏ ꯏꯁꯥ ꯏꯊꯟꯇ ꯂꯦꯞꯆꯕ ꯉꯝꯕ ꯑꯗꯨꯒꯨꯝꯕ ꯁꯥꯁꯟ ꯇꯧꯖꯒꯗꯕ ꯑꯗꯨꯒꯨꯝꯕꯅꯤ ꯍꯥꯏꯅ ꯃꯥꯅ ꯃꯥꯒꯤ ꯄ꯭ꯔꯁꯤꯗꯦꯟꯁꯤꯌꯦꯜ ꯑꯦꯗ꯭ꯔꯦꯁ ꯍꯥꯏꯇꯥꯔꯦ, ꯅꯤꯡꯊꯧ ꯑꯃ ꯑꯣꯏꯕꯒꯤ ꯑꯦꯗ꯭ꯔꯦꯁ ꯄꯤꯕ ꯃꯇꯝꯗ ꯃꯅꯤꯄꯨꯔꯒꯤ, ꯚꯥꯔꯠꯀꯤ ꯄ꯭ꯔꯁꯤꯗꯦꯟꯅ ꯄꯥꯔꯂꯥꯃꯦꯟ ꯍꯧꯗꯣꯛꯄꯗ ꯄꯤꯕ ꯑꯦꯗ꯭ꯔꯦꯁꯇꯣ ꯑꯗꯨꯃꯥꯏꯅ ꯃꯥꯅ ꯄꯤꯔꯤꯕꯅꯦꯕ꯫ ꯃꯗꯨꯗ ꯑꯩꯈꯣꯏꯅ ꯆꯞ ꯆꯥꯅ ꯈꯪꯉꯤ꯫ ꯑꯗꯨꯒꯨꯝꯕ ꯃꯌꯥꯝꯁꯤꯡꯁꯦ ꯃꯥꯡꯈ꯭ꯔꯤꯕꯁꯦ ꯃꯅꯤꯄꯨꯔꯅ ꯇꯁꯦꯡꯅꯃꯛ ꯚꯥꯔꯠꯇ ꯌꯥꯎꯈꯤꯕꯁꯤ ꯇꯁꯦꯡꯅꯃꯛꯇꯤ ꯑꯩꯈꯣꯏ ꯃꯌꯥꯝꯅ ꯍꯥꯏꯅꯔꯦ, ꯑꯩꯈꯣꯏꯒꯤ ꯑꯟꯗꯔ ꯗ꯭ꯌꯨꯔꯦꯁ, ꯑꯩꯈꯣꯏ ꯃꯍꯥꯔꯥꯖꯕꯨ ꯅꯝꯗꯨꯅ ꯁꯣꯏ ꯇꯧꯗꯨꯅ ꯂꯧꯈꯤꯕꯅꯤ꯫ ꯑꯗꯨ ꯃꯇꯝꯗꯨꯒꯤ ꯑꯩꯈꯣꯏꯒꯤ ꯀꯥꯎꯟꯁꯤꯜ ꯑꯣꯐ ꯃꯤꯅꯤꯁꯇꯔ ꯑꯃꯗꯤ ꯂꯦꯖꯤꯁꯂꯦꯆꯔ ꯑꯦꯁꯦꯝꯕ꯭ꯂꯤꯗꯨꯅ ꯑꯌꯥꯕ ꯌꯥꯎꯔ ꯂꯧꯈꯤꯗꯕ ꯑꯗꯨꯒꯨꯝꯕꯗꯨꯗꯒꯤ ꯆꯌꯦꯠꯅꯕ ꯑꯃ ꯂꯩꯕꯁꯦ ꯁꯤꯗꯒꯤꯅꯦꯅ ꯃꯌꯥꯝ ꯄꯥꯅꯔꯤꯕꯅꯦꯕ꯫ ꯃꯗꯨ ꯄꯣꯠ ꯄꯨꯝꯅꯃꯛꯇꯨ ꯆꯞ ꯆꯥꯅ ꯀꯣꯡꯒ꯭ꯔꯦꯁꯅ ꯅꯝꯐꯨꯗ ꯃꯇꯝꯗꯨꯗ ꯏꯝꯐꯥꯜꯗ ꯅꯨꯃꯤꯠ ꯅꯤꯅꯤ ꯆꯨꯞꯅ ꯑꯦꯄ꯭ꯔꯤꯜꯒꯤ ꯇꯥꯡ 29 ꯑꯃꯁꯨꯡ 30ꯗ ꯀꯣꯡꯒ꯭ꯔꯦꯁ ꯈꯛꯇꯅ ꯃꯤꯐꯝ ꯑꯃ ꯐꯝꯃꯒ ꯚꯥꯔꯠ ꯁꯔꯀꯥꯔꯗ ꯌꯥꯎꯖꯔꯒꯦꯅ ꯆꯤꯊꯤ ꯏꯔꯨꯕꯒꯤ ꯃꯄꯥꯟꯅꯦꯕ꯫ ꯁꯤ ꯄꯨꯝꯅꯃꯛꯁꯤ ꯃꯤꯌꯥꯝꯅ ꯀꯨꯞꯅ ꯈꯪꯉꯦꯕ, ꯅꯍꯥꯟꯈꯩ ꯈꯪꯉꯝꯗ꯭ꯔꯒꯁꯨ ꯄꯣꯂꯤꯇꯤꯛꯁ ꯅꯩꯅꯔꯛꯑꯦꯕ꯫ ꯑꯗꯨꯕꯨ ꯑꯩꯅ ꯉꯁꯥꯏ ꯍꯥꯏꯖꯔꯤꯗꯣ, ꯑꯣꯖꯥ ꯌꯥꯏꯃꯅ ꯃꯊꯟꯇ ꯄꯥꯔꯂꯥꯃꯦꯟꯗ ꯀꯥꯖꯔꯒꯁꯨ ꯃꯥꯅ ꯃꯅꯤꯄꯨꯔ ꯂꯣꯜ ꯚꯥꯔꯠ ꯁꯪꯕꯤꯙꯥꯟꯒꯤ 8ꯁꯨꯕ ꯁꯦꯗꯨꯜꯗ ꯆꯟꯈꯤꯕꯁꯦ, ꯃꯁꯤ ꯑꯩꯈꯣꯏꯒꯤ ꯐꯪꯐꯝ ꯊꯣꯛꯄ ꯍꯛꯅꯦꯕ꯫ ꯅꯪ ꯄꯤꯒꯗꯕꯅꯤ꯫ ꯃꯔꯝꯗꯤ ꯃꯅꯤꯄꯨꯔꯤ ꯂꯣꯜ ꯍꯥꯏꯕꯁꯦ ꯃꯅꯤꯄꯨꯔꯗ ꯄꯨꯟꯅ ꯈꯨꯟꯗꯥꯃꯤꯟꯅꯔꯤꯕ ꯑꯩꯈꯣꯏꯒꯤ ꯏꯊꯅꯤꯛ ꯒ꯭ꯔꯨꯞ 39 ꯑꯁꯤ ꯃꯁꯤꯒꯤ ꯀꯝꯃꯨꯅꯤꯀꯦꯇꯤꯡ ꯂꯦꯡꯒ꯭ꯋꯦꯖꯅꯦꯕ꯫ ꯑꯗꯨꯅ ꯃꯅꯤꯄꯨꯔꯅ ꯚꯥꯔꯠꯇ ꯌꯥꯎꯕ ꯃꯇꯝꯗ ꯃꯅꯤꯄꯨꯔꯒꯤ ꯂꯣꯜ, ꯀꯜꯆꯔ, ꯅꯥꯠ ꯑꯃꯗꯤ ꯑꯩꯈꯣꯏꯒꯤ ꯆꯠꯅ ꯄꯊꯥꯞꯁꯤꯡꯁꯦ ꯃꯁꯤ ꯂꯣꯏꯅꯃꯛ ꯌꯥꯎꯒꯗꯕꯅꯤ, ꯑꯩꯈꯣꯏꯒꯤ ꯂꯝꯁꯨ ꯌꯥꯎꯒꯗꯕꯅꯤ ꯍꯥꯏꯕ ꯄꯣꯠꯁꯤ ꯃꯥꯅ ꯉꯁꯥꯏꯒꯤ ꯄ꯭ꯂꯤꯠ ꯇꯧꯈꯤ꯫ ꯁꯤꯃꯛꯅ ꯑꯩꯈꯣꯏ ꯃꯅꯤꯄꯨꯔ ꯂꯣꯜ ꯚꯥꯔꯠ ꯁꯪꯕꯤꯙꯥꯟ 8ꯁꯨꯕ ꯁꯦꯗꯨꯜ ꯆꯟꯈꯤꯕꯅꯦꯕ꯫ ꯃꯔꯝ ꯑꯁꯤ ꯂꯩꯕꯅ ꯃꯅꯤꯄꯨꯔꯗ ꯍꯧꯖꯤꯛ ꯀꯣꯡꯒ꯭ꯔꯦꯁꯅ ꯆꯍꯤ 59 ꯆꯨꯞꯅ ꯁꯥꯁꯣꯟ ꯇꯧꯔꯛꯄꯁꯤꯗ ꯇꯧꯔꯤꯕ ꯊꯕꯛ ꯈꯨꯗꯤꯡꯃꯛꯁꯦ ꯃꯅꯤꯄꯨꯔꯗ ꯏꯟꯅꯔ ꯂꯥꯏꯟ ꯄꯔꯃꯤꯠ ꯁꯤꯁꯇꯦꯝ ꯂꯩꯔꯝꯕꯗꯨ ꯀꯣꯡꯒ꯭ꯔꯦꯁꯀꯤ ꯃꯇꯝꯗ, ꯏꯟꯇꯔꯤꯝ ꯒꯣꯔꯃꯦꯟ ꯃꯇꯝꯗ 1950ꯒꯤ ꯅꯕꯦꯝꯕꯔꯒꯤ ꯇꯥꯡ 18ꯗ ꯀꯣꯡꯒ꯭ꯔꯦꯁ ꯄꯥꯔꯇꯤꯅ ꯂꯧꯊꯣꯛꯈꯤꯕꯅꯤ꯫ ꯀꯔꯤꯒꯨꯝꯕ ꯀꯣꯡꯒ꯭ꯔꯦꯁ ꯄꯥꯔꯇꯤꯅ ꯃꯗꯨ ꯂꯧꯊꯣꯛꯑꯝꯗ ꯇꯥꯔꯒꯗꯤ, ꯑꯥꯅꯟꯗ ꯑꯦꯀꯥꯗꯃꯤ ꯍꯥꯌꯔ ꯁꯦꯀꯦꯟꯗꯔꯤꯒꯤ ꯁꯥꯇ꯭ꯔ ꯔꯣꯕꯤꯟ ꯍꯨꯗꯅ ꯁꯤꯔꯤꯕꯁꯦ ꯁꯤꯔꯝꯃꯣꯏꯕ꯫ ꯑꯗꯨꯅꯤ ꯃꯁꯤꯒꯤ ꯊꯣꯛꯂꯛꯏꯕ ꯐꯣꯜꯗꯤ ꯀꯣꯡꯒ꯭ꯔꯦꯁꯅ ꯃꯗꯨꯒꯤ ꯗꯥꯏꯇ ꯂꯧꯒꯗꯕꯅꯦꯕ꯫ ꯑꯗ ꯐꯦꯛ ꯏꯟꯀꯥꯎꯟꯇꯔꯗ ꯁꯤꯔꯤꯕ ꯃꯌꯥꯝꯁꯤꯡꯁꯦ ꯃꯁꯤꯁꯨ R.K. ꯗꯣꯔꯦꯟꯗ꯭ꯔꯣꯅ ꯃꯇꯝ ꯑꯃꯒꯤ ꯀꯣꯡꯒ꯭ꯔꯦꯁꯀꯤ ꯆꯤꯐ ꯃꯤꯅꯤꯁꯇꯔ ꯑꯣꯏꯔꯤꯀꯥꯟꯗ 1980ꯗ ꯃꯅꯤꯄꯨꯔꯗ ꯑꯥꯔꯝ ꯐꯣꯔꯁꯦꯁ ꯁ꯭ꯄꯦꯁꯦꯜ ꯄꯋꯥꯔ 1958ꯁꯤ ꯑꯁꯥꯝꯁꯤ ꯄꯨꯁꯤꯜꯂꯛꯈꯤꯕꯅꯦꯕ꯫ ꯀꯔꯤꯒꯨꯝꯕ ꯃꯗꯨ ꯄꯨꯁꯤꯜꯂꯝꯗ꯭ꯔꯕ, ꯐꯦꯛ ꯏꯟꯀꯥꯎꯟꯇꯔꯗ ꯑꯩꯈꯣꯏ ꯃꯤ ꯃꯌꯥꯝ ꯑꯃ ꯁꯤꯔꯤꯕ, ꯑꯗꯨꯅ ꯔꯕꯤꯅꯥ ꯑꯃꯗꯤ ꯁꯟꯖꯤꯞꯅ ꯉꯁꯥꯏꯒꯤ ꯈ꯭ꯋꯥꯏꯔꯝꯕꯟ ꯕꯖꯥꯔ ꯃꯌꯥꯏꯗ ꯉꯁꯥꯏꯒꯤ ꯅꯨꯡꯊꯤꯟ ꯄꯣꯞꯑꯞꯇ ꯁꯤꯔꯤꯁꯤꯁꯨ ꯁꯤꯔꯝꯗꯕ ꯌꯥꯏꯌꯦꯕ꯫ ꯑꯗꯣ ꯉꯁꯥꯏꯒꯤ ꯑꯩꯈꯣꯏꯒꯤ ꯃꯣꯏꯒꯤ ꯑꯆꯧꯕ ꯄꯥꯔꯇꯤ ꯑꯅꯤ ꯑꯁꯤꯒꯤ ꯃꯔꯛꯇ ꯑꯦꯟꯄꯤꯄꯤꯅ ꯀꯔꯝꯅ ꯍꯥꯏꯇꯥꯔꯦ, ꯀꯃꯥꯏꯅ ꯇꯧꯗꯅ ꯏꯂꯦꯛꯁꯟꯁꯤ ꯊꯦꯡꯅꯒꯗꯧꯔꯤꯕꯅꯣ? ꯃꯈꯣꯏꯗꯤ ꯌꯥꯝꯅ ꯆꯥꯎꯕ ꯄꯥꯔꯇꯤꯅꯤ, ꯑꯣꯜꯔꯦꯗꯤ ꯑꯣꯜ ꯏꯟꯗꯤꯌꯥꯗ ꯂꯩꯔꯕ ꯉꯥꯛꯇꯅꯤ꯫ ꯑꯗꯨꯒ ꯔꯤꯖꯅꯦꯜ ꯄꯥꯔꯇꯤ ꯑꯦꯟꯄꯤꯄꯤꯒꯨꯝꯕ ꯑꯃꯅ ꯁꯨꯃꯥꯏꯅ ꯊꯦꯡꯅꯒꯗꯧꯔꯤꯕꯒꯤ ꯑꯩꯈꯣꯏꯒꯤ ꯀꯩꯅꯣꯁꯦ, ꯁ꯭ꯇ꯭ꯔꯦꯇꯦꯖꯤ ꯍꯥꯏꯇꯥꯔꯦ꯫ ꯁꯤꯒꯤ ꯁ꯭ꯇ꯭ꯔꯦꯇꯦꯖꯤ ꯌꯥꯝ ꯂꯥꯏꯌꯦꯕ꯫ ꯍꯥꯟꯅꯁꯨ ꯑꯗꯨꯝ ꯀꯣꯡꯒ꯭ꯔꯦꯁꯅ ꯄꯥꯏꯔꯛꯑꯦꯕ꯫ 1972 ꯑꯩꯈꯣꯏꯅ ꯄꯥꯏꯔꯤꯗꯨ ꯃꯗꯨ ꯉꯁꯥꯏꯒꯤ ꯑꯔꯨꯕ ꯅꯠꯇꯦꯕ꯫ ꯁꯨꯃꯥꯏꯅ ꯑꯗꯨꯝ ꯇꯦꯟꯅ ꯑꯗꯨꯝ ꯈꯨꯝꯖꯒꯦꯕ꯫ ꯃꯔꯝꯗꯤ ꯀꯩꯅꯣꯕꯨ, ꯄꯤꯄꯜꯒꯤ ꯃꯦꯟꯗꯦꯠꯅꯦꯕ꯫ ꯄꯤꯄꯜꯅ ꯍꯧꯖꯤꯛ ꯄꯤꯄꯜꯒꯤ ꯑꯦꯋꯥꯔꯅꯦꯁꯇꯨ ꯐꯪꯉ ꯂꯣꯏꯔꯦꯕ꯫ ꯄꯩꯁꯥꯅ ꯆꯠꯄ ꯅꯠꯇꯦꯕ꯫ ꯃꯤꯑꯣꯏꯕꯒꯤ ꯕ꯭ꯔꯦꯟ ꯑꯁꯦ ꯀꯅꯥꯝꯇ ꯁꯦꯟꯅꯕ ꯉꯝꯄꯣ ꯅꯠꯇꯦꯕ꯫ ꯑꯩꯈꯣꯏ ꯃꯥꯅ ꯂꯨꯄꯥ 100 ꯄꯤꯔꯁꯨ, 500 ꯄꯤꯔꯁꯨ, ꯂꯥꯈ 1 ꯄꯤꯔꯁꯨ, ꯑꯩꯒꯤ ꯋꯥꯈꯜꯗꯗꯤ ꯃꯥꯅ ꯂꯩ ꯉꯝꯄꯣ ꯅꯠꯇꯦꯕ꯫ ꯃꯔꯝ ꯑꯗꯨꯅ ꯁꯨꯃꯥꯏꯅ ꯍꯥꯏꯅꯕ ꯂꯩ, ꯃꯗꯨꯗꯤ ꯑꯩꯈꯣꯏ ꯁꯟꯖꯦꯟꯅ ꯑꯃꯅ ꯁꯟ 100 200ꯁꯦ ꯃꯁꯤ ꯁꯦꯟꯕ ꯉꯝꯃꯦꯕ꯫ ꯑꯗꯨꯒ ꯃꯤꯑꯣꯏꯕ ꯑꯃꯁꯦ ꯃꯁꯤꯗꯤ ꯃꯤ 100ꯅ ꯁꯦꯟꯅꯕ ꯉꯝꯗꯦꯕ꯫ ꯑꯗꯨꯅ ꯍꯧꯖꯤꯛ ꯂꯩꯔꯤꯕ ꯃꯤ ꯈꯨꯗꯤꯡꯃꯛ ꯂꯣꯏꯅ ꯈꯪꯉꯤ꯫ ꯍꯧꯈꯤꯕ ꯀꯦꯕꯀꯤ ꯃꯇꯥꯡꯗ ꯃꯅꯤꯄꯨꯔꯒꯤ ꯖꯒꯥ ꯖꯒꯥ ꯈꯨꯗꯤꯡꯗ ꯆꯔꯥ ꯍꯦꯟꯈꯤꯕ, ꯅꯣꯡꯃꯩ ꯀꯥꯞꯁꯤꯟꯈꯤꯕ, ꯃꯗꯨꯕꯨ ꯍꯧꯖꯤꯛ ꯕꯤꯖꯦꯄꯤ ꯒꯣꯔꯃꯦꯟꯅ ꯀꯦꯕꯁꯦ ꯃꯁꯤ ꯃꯣꯏꯒꯤ ꯃꯦꯅꯤꯐꯦꯁꯇꯣꯗ ꯍꯥꯞꯆꯤꯜꯂꯐꯥꯎꯗ ꯑꯩꯈꯣꯏ ꯃꯗꯨ ꯀꯩꯁꯨ ꯁꯣꯛꯑꯣꯏ ꯀꯥꯏꯁꯨ ꯃꯅꯤꯄꯨꯔꯗ ꯂꯩꯔꯤꯕ ꯄ꯭ꯔꯖꯥ ꯈꯨꯗꯤꯡꯃꯛꯁꯦ ꯃꯁꯤ ꯑꯄꯪꯕꯅꯦ ꯈꯟꯖꯥꯠꯂꯕ ꯃꯣꯏꯅ? ꯑꯗꯨ ꯀꯣꯡꯒ꯭ꯔꯦꯁꯀꯤ ꯆꯍꯤ 15ꯒꯤ ꯏꯕꯣꯕꯤꯒꯤ ꯃꯇꯝꯗ ꯁꯦꯟꯖꯥ ꯊꯨꯝꯖꯥ ꯇꯧꯔꯤꯕ, ꯐꯦꯛ ꯏꯟꯀꯥꯎꯟꯇꯔ ꯇꯧꯗꯅ ꯃꯌꯥꯝ ꯍꯥꯠꯈꯤꯁꯤꯕꯨ ꯄ꯭ꯔꯖꯥꯅ ꯅꯤꯡꯁꯤꯡꯉꯝꯃꯣꯏꯗ꯭ꯔꯕ? ꯁ꯭ꯋꯥꯏꯗ ꯃꯣꯏꯅ ꯑꯩꯈꯣꯏꯗꯤ ꯏꯂꯦꯛꯁꯟ ꯊꯦꯡꯅꯗꯣꯔꯤꯕꯅꯤ ꯍꯥꯏꯗꯅ ꯀꯔꯤꯒꯨꯝꯕ ꯃꯈꯜꯒꯤ structure violence and social domination ꯇꯧꯅꯕ ꯍꯣꯠꯅꯕ, ꯃꯁꯤꯁꯨ ꯑꯦꯟꯄꯤꯄꯤꯅ ꯌꯥꯗꯦꯕ꯫ ꯃꯗꯨ ꯄꯨꯝꯅꯃꯛ ꯈꯪꯕꯤꯒꯗꯕꯅꯦꯕ꯫ ꯚꯥꯏꯑꯣꯂꯦꯟꯁ ꯇꯧꯏ꯫ ꯅꯔꯦꯟꯗ꯭ꯔ ꯃꯣꯗꯤꯁꯦ ꯏꯍꯥꯟꯕ ꯃꯥꯅ ꯆꯤꯐ ꯃꯤꯅꯤꯁꯇꯔ ꯑꯣꯏꯔꯕ ꯃꯇꯨꯡꯗ ꯍꯧꯖꯤꯛ ꯒꯨꯖꯔꯥꯠꯇ ꯃꯨꯁꯂꯤꯝ ꯃꯌꯥꯝ ꯍꯥꯠꯂꯤ, ꯃꯨꯁꯂꯤꯝ 1000ꯒꯤ ꯃꯊꯛꯇ ꯍꯥꯠꯂꯤ꯫ ꯒꯣꯗ꯭ꯔꯥꯒꯤ ꯇ꯭ꯔꯦꯟ ꯁ꯭ꯇꯦꯁꯟ ꯃꯩ ꯊꯥꯕꯗ ꯉꯁꯥꯏꯒꯤ ꯃꯨꯁꯂꯤꯝ 59 ꯍꯥꯠꯂꯤ꯫ ꯁꯤ ꯁ꯭ꯇ꯭ꯔꯛꯆꯔ ꯚꯥꯏꯑꯣꯂꯦꯟꯁ ꯑꯦꯟ ꯁꯣꯁꯤꯌꯦꯜ ꯗꯣꯃꯤꯅꯦꯁꯟꯅꯤ, ꯑꯩꯈꯣꯏ ꯈꯪꯗꯕ ꯅꯠꯇꯦꯕ꯫ ꯑꯗꯣ ꯄ꯭ꯔꯖꯥ ꯑꯁꯤ ꯍꯥꯟꯅꯗꯤ ꯑꯩꯈꯣꯏꯒꯤ ꯄꯣꯂꯤꯇꯤꯛꯁ ꯌꯥꯎꯔꯣꯏꯗꯕꯅꯤ ꯍꯥꯏꯕꯒꯨꯝꯕ ꯑꯃ, ꯁꯨꯝ ꯄꯣꯂꯤꯇꯤꯛꯁ ꯍꯥꯏꯁꯦ ꯗꯥꯔꯇꯤ ꯒꯦꯝꯅꯤ ꯍꯥꯏꯗꯅ ꯁꯨꯝ ꯍꯥꯏꯔꯝꯕꯗꯒꯤ ꯍꯧꯖꯤꯛꯇꯤ ꯁꯤꯚꯤꯜ ꯁꯣꯁꯥꯏꯇꯤ ꯑꯣꯔꯒꯅꯥꯏꯖꯦꯁꯟ ꯈꯨꯗꯤꯡꯃꯛꯅ ꯀꯔꯤ ꯍꯥꯏꯔꯒꯦꯕꯨ, ꯄꯣꯂꯤꯇꯤꯛꯁ ꯅꯠꯇ꯭ꯔꯗꯤ ꯑꯩꯈꯣꯏ ꯄ꯭ꯔꯣꯕ꯭ꯂꯦꯝ ꯈꯨꯗꯤꯡꯃꯛꯁꯦ ꯁꯣꯜꯕ ꯇꯧ ꯉꯝꯃꯔꯣꯏ ꯍꯥꯏꯕ ꯄꯣꯠꯁꯤ ꯆꯪꯁꯤꯜꯂꯛꯑꯦꯕ꯫ ꯃꯔꯝ ꯑꯗꯨꯅ ꯃꯗꯨ ꯁꯣꯜꯕ ꯇꯧꯅꯕ ꯍꯣꯠꯅꯕꯗ ꯀꯔꯤ ꯗꯔꯀꯥꯔ ꯂꯩꯒꯦ ꯍꯥꯏꯕꯗ, ꯅꯦꯁꯅꯦꯜ ꯄꯣꯂꯤꯇꯤꯀꯦꯜ ꯄꯥꯔꯇꯤꯁꯤꯡꯁꯦ ꯃꯁꯤꯅꯗꯤ ꯁꯣꯜꯕ ꯇꯧꯕ ꯌꯥꯔꯔꯣꯏ꯫ ꯃꯈꯣꯏꯁꯤꯗꯤ ꯚꯥꯔꯠꯀꯤ ꯅꯦꯁꯅꯦꯜ ꯄꯣꯂꯤꯇꯤꯀꯦꯜ ꯄꯥꯔꯇꯤꯒꯤ ꯃꯃꯩ ꯂꯩꯕ, ꯀꯔꯤꯝꯇ ꯃꯈꯣꯏꯅ ꯇꯧꯖꯕ ꯉꯝꯗꯕ꯫ ꯏꯕꯣꯕꯤꯒ ꯑꯩꯈꯣꯏ ꯂꯝꯕꯥ ꯇꯧꯕ ꯃꯇꯝꯗ ꯏꯕꯣꯕꯤꯁꯦ ꯃꯁꯤ ꯆꯍꯤ 15 ꯆꯤꯐ ꯃꯤꯅꯤꯁꯇꯔ ꯑꯣꯏꯔꯝꯅꯦꯕ꯫ ꯑꯩꯗꯤ ꯋꯥꯡꯒꯣꯏ ꯑꯦꯁꯦꯝꯕ꯭ꯂꯤꯗ ꯚꯣꯠ ꯂꯦꯞꯆꯔꯒꯁꯨ ꯑꯃꯨꯛꯇ ꯀꯥ ꯉꯝꯖꯗ꯭ꯔꯤꯕꯅꯦꯕ꯫ ꯑꯗꯨꯕꯨ ꯂꯥꯏꯕꯛ ꯐꯗꯅ ꯑꯩ ꯃꯌꯥꯝꯅ MPPꯒꯤ ꯄ꯭ꯔꯁꯤꯗꯦꯟ ꯑꯣꯏꯍꯜꯂꯦ꯫ ꯑꯩꯉꯣꯟꯗꯒꯤ ꯁꯨꯃꯥꯏꯅ ꯈꯟꯖꯕꯗꯗꯤ ꯏꯕꯣꯕꯤ ꯑꯃꯁꯨꯡ ꯕꯤꯔꯦꯜꯁꯦ ꯃꯁꯤ ꯁꯥꯔꯪ ꯃꯅꯨꯡꯗ ꯂꯩꯕ ꯑꯗꯨꯒꯨꯝꯕ ꯅꯣꯡꯁꯥ ꯃꯈꯜ ꯑꯃꯅꯦꯕ꯫ ꯑꯗꯣ ꯃꯤꯅꯅꯦ ꯀꯃꯥꯏꯅ ꯇꯧꯒꯦꯕꯨ, ꯂꯩꯇꯨꯝꯒ ꯍꯦꯛ ꯊꯥꯔꯒ ꯁꯥꯟꯅꯕ ꯑꯉꯥꯡ, ꯑꯗꯨ ꯀꯕꯣꯛ ꯀꯛ ꯄꯤꯖꯔꯒ ꯑꯗꯨꯃꯥꯏꯅ ꯊꯦꯝ ꯊꯝꯕ ꯑꯗꯨꯒꯨꯝꯕꯅꯤꯅ ꯑꯩ ꯌꯥꯝ ꯅꯨꯡꯉꯥꯏꯖꯩ꯫ ꯂꯧꯖꯩ꯫ ꯑꯗꯣ ꯃꯈꯥ ꯇꯥꯅ ꯂꯥꯛꯆꯅꯤꯡꯉꯤꯁꯦ ꯑꯩꯈꯣꯏꯒꯤ MPPꯁꯦ ꯑꯋꯥꯡ ꯅꯣꯡꯄꯣꯛ ꯂꯝꯗꯝꯒꯤ ꯑꯣꯏꯅ ꯈ꯭ꯋꯥꯏꯗꯒꯤ ꯂꯤꯔꯕ ꯔꯤꯖꯅꯦꯜ ꯄꯥꯔꯇꯤ ꯑꯃꯁꯨ ꯑꯣꯏꯔꯦ꯫ ꯃꯇꯝ ꯑꯃꯗ ꯃꯄꯥꯡꯒꯜ ꯌꯥꯝ ꯀꯜꯂꯝꯃꯤ, ꯑꯗꯨꯒ ꯑꯌꯥꯝꯕ ꯃꯅꯤꯄꯨꯔꯗ ꯂꯩꯔꯤꯕ ꯑꯩꯈꯣꯏꯒꯤ ꯂꯨꯆꯤꯡꯕ ꯑꯐꯥꯎ ꯑꯐꯥꯎꯕꯁꯤꯡ ꯑꯁꯤ ꯄꯥꯔꯇꯤꯁꯤꯗꯒꯤ ꯍꯧꯈꯤꯕꯅ ꯑꯌꯥꯝꯕꯅꯤ꯫ ꯑꯗꯨꯕꯨ ꯍꯥꯏꯔꯤꯕ ꯄꯥꯔꯇꯤ ꯑꯁꯤ ꯃꯇꯝ ꯈꯔꯒꯤ ꯃꯃꯥꯡꯗ ꯑꯩꯈꯣꯏꯒꯤ ꯄꯥꯔꯇꯤ ꯃꯁꯦꯜ ꯃꯔꯛꯇ ꯆꯌꯦꯠꯅꯕ, ꯌꯥꯅꯗꯕ ꯂꯩꯔꯛꯄꯗꯒꯤ ꯏꯁꯨ ꯀꯌꯥ ꯑꯃ ꯊꯣꯛꯈ꯭ꯔꯦ꯫ ꯍꯟꯗꯛꯇꯁꯨ ꯇꯣꯉꯥꯟꯕ ꯒ꯭ꯔꯨꯞ ꯑꯃꯅ ꯃꯈꯣꯏꯁꯤ MPPꯒꯤ ꯑꯁꯦꯡꯕ ꯃꯦꯝꯕꯔꯁꯤꯡꯅꯤ, ꯄ꯭ꯔꯁꯤꯗꯦꯟꯠꯅꯤ ꯍꯥꯏꯕ ꯐꯥꯎ ꯀ꯭ꯂꯦꯝ ꯇꯧꯔꯦ꯫ ꯁꯤꯒꯨꯝꯕ ꯄꯥꯔꯇꯤ ꯑꯃꯗ ꯂꯩꯔꯤꯕ ꯆꯌꯦꯠꯅꯕꯁꯤꯡꯁꯤꯅ ꯃꯔꯝ ꯑꯣꯏꯔꯒ ꯑꯩꯈꯣꯏꯒꯤ ꯁꯤꯒꯤ ꯂꯩꯔꯤꯕ ꯑꯩꯈꯣꯏꯒꯤ ꯔꯤꯖꯅꯦꯜ ꯄꯥꯔꯇꯤ ꯑꯃ ꯑꯣꯏꯔꯤꯕ ꯁꯤꯒꯨꯝꯂꯕ ꯍꯥꯟꯅ ꯀꯜꯂꯝꯕ, ꯃꯄꯥꯡ ꯀꯜꯂꯝꯕ ꯄꯥꯔꯇꯤ ꯑꯁꯤ ꯑꯩꯈꯣꯏꯒꯤ ꯍꯧꯒꯠꯄ ꯉꯝꯕꯗ ꯑꯋꯥꯕ ꯑꯣꯏꯕꯅꯦꯅ ꯈꯟꯕꯤꯕ꯭ꯔꯥ? ꯀꯩ ꯍꯥꯏꯕꯤꯅꯤꯡꯉꯤ ꯁꯤꯒꯤ ꯃꯇꯥꯡꯁꯦ? ꯈꯨꯗꯤꯡꯃꯛꯀꯤ ꯆꯠꯅ ꯂꯣꯟꯅꯤ꯫ ꯃꯔꯝꯗꯤ ꯀꯩꯅꯣ ꯍꯥꯏꯗ, ꯀꯔꯤꯒꯨꯝꯕ ꯀꯥꯟꯗ ꯀꯣꯡꯒ꯭ꯔꯦꯁ ꯄꯥꯔꯇꯤꯁꯨ ꯃꯣꯏꯒꯤ ꯃꯅꯨꯡꯗ ꯑꯗꯨꯝ ꯀ꯭ꯔꯥꯏꯁꯤꯁ ꯂꯩ꯫ ꯀ꯭ꯔꯥꯏꯁꯤꯁ ꯂꯩꯕꯕꯨ ꯏꯍꯥꯟ ꯍꯥꯟꯕ ꯀꯣꯡꯒ꯭ꯔꯦꯁ ꯄꯥꯔꯇꯤꯁꯤ ꯃꯈꯣꯏꯒꯤ ꯁꯤꯝꯕꯣꯜ ꯇꯔꯦꯡ ꯑꯣꯏꯔꯝꯃꯦ ꯍꯥꯏꯖꯔꯤꯕ꯫ ꯑꯗꯨꯗꯒꯤ ꯁꯜꯂꯥ ꯄꯥꯕꯣꯠ, ꯁꯝꯕꯤ ꯁꯅꯥꯎ, ꯍꯧꯖꯤꯛꯅ ꯉꯁꯥꯏꯒꯤ ꯈꯨꯕꯥꯛ ꯑꯣꯏꯔꯤꯕꯅꯦ꯫ ꯅꯠꯇ꯭ꯔꯥ? ꯑꯗꯒꯤ BJPꯁꯨ ꯏꯍꯥꯟ ꯍꯥꯟꯕꯗ RSS, RSSꯇꯨ ꯍꯣꯝ ꯃꯤꯅꯤꯁꯇꯔ ꯑꯣꯏꯔꯝꯕ ꯁꯔꯗꯥꯔ ꯚꯜꯂꯚꯚꯥꯏ ꯄꯇꯦꯜꯅ ꯕꯦꯟ ꯇꯧꯈ꯭ꯔ ꯃꯇꯨꯡꯗ BJS ꯑꯣꯏꯔꯦ꯫ BJSꯇꯒꯤ ꯑꯣꯏꯔꯛꯄ BJPꯅꯦꯕ꯫ RSSꯇ ꯕꯦꯁ ꯇꯧꯕ ꯑꯗꯨꯒꯨꯝꯕ ꯄꯣꯂꯤꯇꯤꯀꯦꯜ ꯄꯥꯔꯇꯤꯅꯤ꯫ ꯃꯣꯏ ꯃꯔꯛꯇꯁꯨ ꯀ꯭ꯔꯥꯏꯁꯤꯁ ꯑꯗꯨꯝ ꯂꯥꯛꯑꯒ ꯂꯥꯛꯈ꯭ꯔꯕꯅꯦꯕ꯫ ꯑꯗꯨ ꯆꯍꯤ ꯂꯤꯁꯥꯡꯁꯤꯠꯅ BJP ꯍꯥꯏꯕ ꯄꯣꯠꯁꯦ ꯃꯁꯤ ꯍꯧꯒꯠꯄ ꯉꯝꯗꯅ ꯂꯩꯔꯝꯕꯗꯣ, ꯍꯟꯗꯛ ꯚꯥꯔꯠꯇ ꯑꯇꯜ ꯕꯤꯍꯥꯔꯤ ꯕꯥꯖꯄꯥꯏ ꯃꯇꯝꯗ ꯄ꯭ꯔꯥꯏꯝ ꯃꯤꯅꯤꯁꯇꯔ ꯑꯣꯏꯔꯛꯈ꯭ꯔꯦ꯫ ꯑꯗꯨꯒꯤ ꯃꯇꯨꯡꯗꯒꯤ ꯍꯧꯖꯤꯛ ꯅꯔꯦꯟꯗ꯭ꯔ ꯃꯣꯗꯤꯅ ꯃꯊꯪ ꯃꯊꯪ ꯂꯥꯛꯄꯁꯤꯅꯦꯕ꯫ ꯃꯈꯣꯏꯒꯤ ꯃꯇꯝꯗ ꯁꯥꯁꯣꯟ ꯄꯥꯏꯕꯗꯒꯤ ꯃꯅꯤꯄꯨꯔꯗ, ꯂꯣꯏꯅꯅ ꯚꯥꯔꯠꯇ ꯀ꯭ꯔꯥꯏꯁꯤꯁ ꯃꯌꯥꯝ ꯂꯣꯏ ꯊꯣꯛꯂꯛꯏꯕꯁꯦ ꯃꯁꯤ ꯃꯈꯣꯏꯒꯤꯁꯨ ꯃꯅꯨꯡꯗ ꯂꯩꯇꯕ ꯅꯠꯇꯦꯕ꯫ ꯈꯨꯗꯝ ꯑꯣꯏꯅ ꯍꯥꯏꯔꯒ, L.K. ꯑꯗꯕꯥꯅꯤ ꯃꯈꯣꯏꯒꯤ ꯂꯤꯗꯔꯁꯤꯞꯇꯒꯤ ꯉꯁꯥꯏꯒꯤ ꯂꯧꯊꯣꯛꯈ꯭ꯔꯤꯁꯤꯅꯤ꯫ ꯁꯤ ꯄꯥꯔꯇꯤꯒꯤ ꯍꯧꯅ ꯂꯣꯟꯆꯠꯅꯦꯕ꯫ ꯇꯧꯕꯗꯗꯤ ꯑꯩꯈꯣꯏ ꯃꯗꯨ ꯃꯇꯧ ꯇꯝꯃꯒ ꯇꯧꯕꯗꯤ ꯅꯠꯇꯦ꯫ ꯇꯧꯕꯗꯗꯤ ꯐꯣꯔꯦꯟ ꯍꯦꯟ, ꯐꯣꯔꯦꯟ ꯃꯦꯇꯔꯤꯌꯦꯜ ꯈꯔ ꯑꯩꯈꯣꯏꯗ ꯁꯨꯝ ꯌꯥꯎꯕ꯫ ꯃꯣꯏꯁꯤꯒꯤ ꯊꯥꯖꯕꯁꯦ ꯄꯤꯄꯜꯅ ꯂꯩꯔꯝꯒꯗ꯭ꯔꯥ ꯂꯩꯔꯝꯃꯣꯏꯗ꯭ꯔꯥ ꯑꯗꯨꯋꯥꯏꯗ ꯊꯥꯖꯕꯤꯔꯛꯑꯣ꯫ ꯈ꯭ꯋꯥꯏꯗꯒꯤ ꯂꯨꯔꯤꯁꯤ ꯑꯣꯜꯗꯦꯁ ꯔꯤꯖꯅꯦꯜ ꯄꯣꯂꯤꯇꯤꯀꯦꯜ ꯄꯥꯔꯇꯤ ꯑꯣꯏꯕ NPPꯗꯤ ꯑꯗꯨꯃꯛ ꯂꯦꯡꯗꯅ ꯂꯩꯍꯧꯋꯦ꯫ ꯑꯗꯨꯒ ꯄꯣꯂꯤꯇꯤꯀꯦꯜ ꯄꯥꯔꯇꯤ ꯑꯃ, so called, so known Federal Party of Manipur, ꯃꯇꯝꯗ 13 ꯀꯥꯔꯝꯃꯤ, ꯃꯥꯡꯈ꯭ꯔꯦ꯫ MSCP ꯃꯇꯝꯗ ꯁꯥꯁꯣꯟ ꯄꯥꯏꯔꯝꯃꯤ ꯆꯍꯤ 1ꯒ ꯊꯥ 6꯫ ꯑꯣꯖꯥ ꯅꯤꯄꯥꯝꯆꯥꯅ ꯉꯁꯥꯏꯒꯤ ꯆꯤꯐ ꯃꯤꯅꯤꯁꯇꯔ ꯑꯣꯏꯔꯒ ꯃꯗꯨꯃꯛꯀꯤ ꯑꯔꯦꯝꯈꯥꯛꯅꯦꯕ ꯉꯁꯤ BJPꯁꯦ꯫ ꯍꯥꯏꯗꯤ ꯈꯨꯗꯝ ꯑꯣꯏꯅ ꯍꯥꯏꯔꯒ BJPꯒꯤ ꯑꯣꯐꯤꯁ ꯑꯃ ꯂꯩꯖꯔꯤꯁꯦ MSCP ꯂꯤꯡꯈꯠꯂꯝꯗ꯭ꯔꯗꯤ ꯑꯣꯏꯔꯣꯏꯕ꯫ ꯑꯗꯨꯒꯨꯝꯕ ꯗꯤꯐꯦꯛꯇꯔ, ꯗꯤꯐꯦꯛꯁꯟꯗ ꯏꯟꯖꯤꯅꯤꯌꯥꯔ ꯇꯧꯕ ꯁꯤꯒꯨꯝꯕꯁꯤꯅ ꯂꯩꯕꯥꯛ ꯃꯥꯡꯅꯅꯕ ꯄꯣꯠꯁꯤ ꯂꯥꯛꯑꯦꯕ꯫ ꯀ꯭ꯔꯥꯏꯁꯤꯁ ꯏꯟꯚꯥꯏꯠ ꯇꯧꯔꯤꯁꯤꯁꯨ ꯃꯣꯏꯅꯦꯕ꯫ ꯃꯣꯏꯒꯤ ꯃꯇꯝ ꯃꯇꯝꯒꯤ ꯑꯣꯏꯖꯕ ꯊꯤꯅꯕ ꯍꯣꯠꯅꯕꯗ ꯂꯩꯕꯥꯛꯁꯤ ꯃꯥꯡꯉꯛꯄꯅꯦꯕ꯫ ꯁꯤꯅꯤ ꯑꯩꯈꯣꯏꯅ ꯄꯥꯔꯤꯁꯦ꯫ ꯃꯔꯝ ꯑꯗꯨꯅ ꯑꯅꯧ ꯑꯅꯧꯕ ꯄꯣꯂꯤꯇꯤꯀꯦꯜ ꯄꯥꯔꯇꯤ ꯂꯤꯡꯈꯠꯂꯛꯏꯁꯤꯡꯁꯦ, ꯃꯁꯤꯗꯁꯨ ꯑꯩꯈꯣꯏꯅ ꯊꯥꯖꯐꯝ ꯊꯣꯛꯇꯦꯕ꯫ ꯁꯨꯃꯥꯏꯅ ꯑꯃꯨꯛ ꯊꯝꯖꯒꯦ꯫ ꯌꯥꯝ ꯅꯨꯡꯉꯥꯏꯖꯩ꯫ ꯍꯥꯏꯕꯗꯤ ꯑꯩꯈꯣꯏꯒꯤ ꯄꯣꯂꯤꯇꯤꯀꯦꯜ ꯄꯥꯔꯇꯤ ꯑꯌꯥꯝꯕ ꯃꯥꯒꯤ ꯃꯥꯒꯤ ꯑꯣꯏꯕ ꯑꯗꯨꯝ ꯄ꯭ꯔꯣꯕ꯭ꯂꯦꯝ ꯂꯩꯅꯕ ꯉꯥꯛꯇꯅꯤ, ꯏꯁꯨ ꯂꯩꯅꯕ ꯉꯥꯛꯇꯅꯤ꯫ ꯑꯗꯨꯕꯨ ꯂꯩꯔꯤꯕ NPP ꯑꯁꯤꯗꯤ ꯑꯗꯨꯃꯛ ꯂꯦꯡꯗꯅ ꯂꯩꯗꯨꯅ ꯃꯤꯌꯥꯝꯒꯤ ꯃꯈꯥ ꯇꯥꯅ ꯁꯦꯕꯥ ꯇꯧꯒꯅꯤ ꯍꯥꯏꯕꯅꯤ꯫ ꯂꯣꯏꯁꯤꯜꯂꯛꯄꯗ ꯄꯥꯕꯨꯡ, ꯍꯧꯖꯤꯛ ꯂꯥꯛꯂꯤꯕ ꯃꯤꯈꯜ ꯑꯁꯤꯒ ꯃꯔꯤ ꯂꯩꯅꯅ ꯃꯅꯤꯄꯨꯔꯒꯤ ꯃꯤꯌꯥꯝꯗ ꯄꯥꯎꯖꯦꯜ ꯑꯝꯇꯪ ꯄꯤꯕꯤꯌꯨ꯫ ꯃꯅꯤꯄꯨꯔ ꯂꯤꯠ ꯄꯥꯔꯇꯤꯒꯤ ꯄ꯭ꯔꯁꯤꯗꯦꯟ ꯑꯃ ꯑꯣꯏꯅ ꯃꯅꯤꯄꯨꯔꯗ ꯂꯩꯔꯤꯕ ꯃꯤꯌꯥꯝ ꯄ꯭ꯔꯖꯥ ꯄꯨꯝꯅꯃꯛꯅ ꯃꯅꯤꯄꯨꯔ ꯂꯤꯠ ꯄꯥꯔꯇꯤꯗ ꯍꯥꯟꯅ ꯊꯥꯖꯕꯤꯔꯝꯕꯒꯨꯝꯅ ꯑꯃꯨꯛꯇꯪ ꯑꯩꯈꯣꯏꯒꯤ ꯑꯍꯜ ꯂꯃꯟꯁꯤꯡꯗꯨꯅ ꯇꯧꯔꯝꯕ ꯊꯕꯛ, ꯑꯍꯜ ꯂꯃꯟꯁꯤꯡꯗꯨꯒꯤ ꯃꯊꯧꯅꯥ ꯃꯔꯤꯡꯖꯦꯜ, ꯃꯊꯟꯇ ꯉꯥꯏꯖꯔꯒꯁꯨ, ꯄꯥꯔꯂꯥꯃꯦꯟꯗ ꯂꯣꯟ MP ꯑꯣꯏꯖꯔꯒꯁꯨ, ꯃꯥꯒꯤ ꯃꯊꯧꯅꯥ ꯑꯃꯁꯨꯡ ꯃꯔꯤꯡꯖꯦꯟꯅ ꯃꯅꯤꯄꯨꯔ ꯂꯣꯜꯕꯨ ꯚꯥꯔꯠ ꯁꯪꯕꯤꯙꯥꯟꯒꯤ 8ꯁꯨꯕ ꯁꯦꯗꯨꯜꯗ ꯆꯜꯍꯟꯈꯤꯕ, ꯂꯣꯏꯅꯅ ꯃꯥꯒꯤ ꯑꯦꯛꯇꯤꯚꯤꯇꯤꯁ ꯃꯌꯥꯝꯁꯤꯡꯗꯨ ꯅꯤꯡꯁꯤꯡꯉꯀꯥꯟꯗ ꯑꯃꯗꯤ ꯄꯥꯕꯨꯡ ꯑꯂꯤꯝꯒꯤ ꯑꯦꯛꯇꯤꯚꯤꯇꯤꯁ ꯃꯌꯥꯝꯁꯤꯡꯗꯣ ꯃꯗꯨ ꯑꯩꯈꯣꯏ ꯅꯤꯡꯁꯤꯡꯖꯔꯀꯥꯟꯗ ꯑꯩꯈꯣꯏ ꯃꯅꯤꯄꯨꯔꯗ ꯂꯩꯔꯤꯕ ꯃꯅꯤꯄꯨꯔꯒꯤ ꯄ꯭ꯔꯖꯥ ꯄꯨꯝꯅꯃꯛꯅ ꯑꯦꯟ.ꯄꯤ.ꯄꯤ ꯑꯃꯨꯛ ꯍꯟꯅ ꯅꯧꯍꯧꯅꯅ ꯅꯨꯡꯁꯤꯕꯤꯗꯅ ꯑꯩꯈꯣꯏ ꯃꯅꯤꯄꯨꯔꯒꯤ ꯍꯧꯖꯤꯛ ꯍꯧꯖꯤꯛ ꯑꯣꯏꯔꯤꯕ ꯌꯥꯝꯅ ꯑꯔꯤꯕ ꯑꯃꯁꯨꯡ ꯂꯣꯏꯁꯤꯟꯕ ꯉꯝꯗꯅ ꯂꯩꯔꯤꯕ ꯏꯁꯨ ꯀꯌꯥꯁꯤ ꯑꯩꯈꯣꯏ ꯂꯣꯏꯁꯤꯟꯅꯕ ꯍꯣꯠꯅꯖꯒꯦ꯫ ꯂꯣꯏꯅ ꯑꯦꯟ.ꯄꯤ.ꯄꯤꯅ ꯇꯧꯕ ꯉꯝꯕ ꯑꯣꯏꯖꯒꯦ ꯍꯥꯏꯕ ꯋꯥꯐꯝꯁꯤ ꯊꯝꯖꯕꯒ ꯂꯣꯏꯅꯅ ꯃꯤꯌꯥꯝꯒꯤ ꯁꯦꯕꯥ ꯇꯧꯕ ꯑꯃꯨꯛꯇꯪ ꯐꯪꯍꯟꯕꯤꯌꯨ꯫ ꯃꯁꯤꯅꯤ ꯉꯁꯤꯒꯤ ꯏꯝꯄꯦꯛ ꯅ꯭ꯌꯨꯁꯀꯤ ꯄ꯭ꯔꯁꯤꯗꯦꯟꯠ ꯁ꯭ꯄꯤꯛꯀꯤ ꯊꯧꯔꯝ꯫ ꯑꯗꯨꯒ ꯃꯈꯥ ꯇꯥꯕ ꯇꯣꯉꯥꯟ ꯇꯣꯉꯥꯟꯕ ꯑꯩꯈꯣꯏꯒꯤ ꯃꯤꯈꯜꯒ ꯃꯔꯤ ꯂꯩꯅꯕ ꯄꯥꯎꯒꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯍꯧꯖꯤꯛꯀꯤ ꯑꯣꯏꯅꯗꯤ ꯀꯦꯃꯦꯔꯥ ꯄꯔꯁꯟ ꯁꯥꯄꯝ ꯍꯦꯟꯔꯤꯒ ꯂꯣꯏꯅꯅ ꯄꯥꯎꯔꯝꯖꯔꯤꯕ ꯑꯩ ꯈꯦꯇ꯭ꯔꯤꯃꯌꯨꯝ ꯄ꯭ꯔꯦꯝꯆꯥꯟ, ꯏꯝꯄꯦꯛ ꯅ꯭ꯌꯨꯁ, ꯏꯝꯐꯥꯜ꯫